ꯁꯃꯩꯔꯥꯡꯅ ꯃꯈꯥ ꯇꯥꯔꯗꯨꯅ ꯑꯁꯨꯝꯅ ꯍꯥꯏꯔꯛꯂꯝꯃꯤ, "ꯅꯣꯏꯅ ꯑꯩꯉꯣꯟꯗ ꯄꯦꯟꯗꯕ ꯂꯩꯔꯒ ꯀꯔꯤꯁꯨ ꯈꯪꯖꯗꯕ ꯑꯩꯒꯤ ꯅꯨꯄꯤ ꯐꯥꯔꯤꯕ ꯀꯔꯤꯒꯤꯅꯣ? ꯃꯥꯕꯨ ꯊꯥꯗꯣꯛꯎ꯫ ꯃꯗꯨ ꯌꯥꯝꯅ ꯄꯥꯡꯗꯕ ꯃꯤꯅ ꯇꯧꯒꯗꯕ ꯊꯕꯛꯅꯤ꯫ ꯅꯊꯧꯅꯥ ꯂꯩꯔꯕꯗꯤ ꯑꯩꯒ ꯃꯥꯌꯣꯛꯅꯁꯤ ꯂꯥꯎ꯫" ꯇꯥꯟꯖꯥꯁꯤꯗ ꯃꯥꯒꯤ ꯅꯨꯄꯤꯅ ꯃꯤꯑꯣꯏꯁꯤꯡ ꯑꯗꯨꯗ, "ꯅꯈꯣꯏꯅ ꯄꯥꯝꯂꯤꯕꯁꯤ ꯀꯔꯤꯅꯣ? ꯑꯩꯈꯣꯏꯒꯤ ꯊꯋꯥꯏꯁꯤꯗꯗꯤ ꯀꯟꯕꯤꯌꯨ꯫ ꯅꯈꯣꯏꯒꯤ ꯑꯄꯥꯝꯕꯁꯤꯡ ꯑꯗꯨ ꯑꯩꯈꯣꯏ ꯄꯥꯡꯊꯣꯛꯀꯦ꯫ ꯍꯥꯏꯌꯨ, ꯀꯔꯤꯅꯣ ꯅꯈꯣꯏꯅ ꯄꯥꯝꯂꯤꯕꯁꯤ?" ꯂꯥꯟꯁꯤꯟ ꯀꯥꯡꯂꯨꯒꯤ ꯋꯥꯍꯩ ꯑꯗꯨꯗ ꯃꯥꯒꯤ ꯅꯨꯄꯥ ꯁꯃꯩꯔꯥꯡꯅ, "ꯂꯥꯟꯁꯤ, ꯀꯔꯤꯅꯣ ꯅꯍꯥꯛꯅ ꯍꯥꯏꯔꯤꯗꯨꯕꯣ? ꯍꯥ? ꯃꯤꯐꯠꯇꯁꯤꯡ ꯑꯁꯤꯗ ꯅꯪꯅ ꯑꯗꯨꯝꯅ ꯍꯥꯏꯖꯔꯤꯕ ꯀꯔꯤꯒꯤꯅꯣ? ꯃꯈꯣꯏ ꯄꯨꯝꯕ ꯃꯥꯏꯊꯤꯕ ꯄꯤꯔꯝꯂꯒ ꯏꯕꯥꯅꯤ ꯌꯨꯝꯗ ꯍꯜꯂꯒꯗꯕꯅꯤ꯫" ꯃꯁꯤꯗ ꯃꯥꯒꯤ ꯅꯨꯄꯤꯒꯤ ꯃꯈꯨꯠꯄꯨ ꯐꯥꯗꯨꯅ ꯊꯝꯂꯤꯕ ꯃꯤꯐꯠꯇ ꯑꯗꯨꯅ ꯂꯥꯟꯁꯤꯟ ꯀꯥꯡꯂꯨꯗ ꯌꯦꯡꯂꯒ ꯍꯥꯏꯔꯛꯏ, "ꯇꯨ, ꯎꯔꯦꯗꯅ, ꯊꯧꯅꯥ ꯐꯕ ꯅꯪꯒꯤ ꯅꯨꯄꯥ ꯑꯁꯤꯅ ꯍꯥꯏꯔꯤꯕꯁꯤ ꯅꯈꯣꯏ ꯌꯨꯝꯗ ꯍꯜꯂꯗꯕꯅꯤ ꯍꯥꯏꯔꯤꯕ꯫ ꯑꯗꯨꯕꯨ ꯅꯈꯣꯏꯅ ꯍꯟꯒꯗꯧꯔꯤꯕ ꯌꯨꯝ ꯑꯗꯨ ꯂꯩꯔꯩꯕꯥꯛꯀꯤ ꯅꯈꯣꯏꯒꯤ ꯑꯁꯦꯡꯕ ꯌꯨꯝ ꯑꯗꯨꯗ꯫ ꯚꯥꯞ ꯇꯥꯔꯦꯗꯅ?" ꯑꯁꯤ ꯍꯥꯏꯔꯒ ꯃꯤꯐꯠꯇꯁꯤꯡ ꯑꯗꯨ ꯌꯥꯝꯅ ꯍꯧꯅꯁꯨ ꯅꯣꯛꯂꯝꯃꯤ꯫ ꯑꯃꯨꯛꯁꯨ ꯃꯈꯥ ꯇꯥꯔꯗꯨꯅ ꯑꯁꯨꯝꯅ ꯍꯥꯏꯔꯛꯂꯝꯃꯤ, "MLAꯒꯤ ꯃꯥꯌꯣꯛꯇ ꯅꯈꯣꯏꯅ ꯊꯕꯛ ꯌꯥꯝꯅ ꯇꯧꯅꯤꯡꯂꯕꯅꯤꯅ ꯃꯗꯨꯒꯤ ꯃꯍꯩꯁꯨ ꯅꯈꯣꯏꯅ ꯐꯪꯖꯕ ꯇꯥꯕꯅꯤ꯫" ꯁꯃꯩꯔꯥꯡ ꯑꯁꯤ ꯍꯧꯖꯤꯛ ꯃꯤꯑꯣꯏꯁꯤꯡ ꯑꯁꯤꯅ MLA ꯄꯜꯂꯛꯄꯁꯤꯗ ꯃꯥꯒꯤ ꯅꯨꯄꯤꯕꯨ ꯐꯥꯗꯨꯅ ꯃꯈꯣꯏꯅ ꯆꯠꯊꯔꯤꯕ ꯊꯕꯛ ꯑꯁꯤ ꯄ꯭ꯔꯣꯖꯦꯛ ꯑꯁꯤꯒꯤ ꯃꯥꯌꯣꯛꯇ ꯃꯍꯥꯛꯅ ꯂꯦꯞꯂꯤꯕꯁꯤꯒꯤꯅꯤ ꯍꯥꯏꯕꯗꯨ ꯃꯍꯥꯛꯅ ꯈꯪꯂꯤ꯫ ꯑꯃꯗꯤ ꯁꯃꯩꯔꯥꯡꯅ ꯃꯈꯥ ꯇꯥꯅ ꯑꯁꯨꯝꯅ ꯍꯥꯏꯔꯛꯂꯝꯃꯤ, "ꯑꯣ, ꯑꯗꯨꯗꯤ ꯅꯈꯣꯏ MLA ꯅꯣꯗꯤꯌꯥꯁꯥꯅ ꯊꯥꯔꯛꯄ ꯃꯤꯑꯣꯏꯁꯤꯡꯂꯥ?" ꯁꯃꯩꯔꯥꯡꯅ ꯑꯁꯨꯝꯅ ꯍꯥꯏꯔꯛꯄꯒ MLA ꯅꯣꯗꯤꯌꯥꯁꯥꯅ ꯃꯐꯝ ꯑꯗꯨꯗ ꯂꯥꯛꯄꯒ ꯃꯄꯥ ꯆꯞ ꯆꯥꯅꯔꯝꯃꯤ꯫ ꯑꯃꯗꯤ MLA ꯅꯣꯗꯤꯌꯥꯁꯥꯅ ꯁꯃꯩꯔꯥꯡꯒꯤ ꯇꯨꯡ ꯑꯗꯣꯝꯗꯒꯤ ꯑꯁꯨꯝꯅ ꯍꯥꯏꯔꯛꯂꯝꯃꯤ, "ꯃꯥꯅꯤ, ꯑꯩꯅ ꯊꯥꯕꯅꯤ꯫ ꯀꯔꯤꯁꯨ ꯂꯩꯇꯕ ꯈꯨꯜ ꯑꯁꯤꯒꯤ ꯄ꯭ꯔꯙꯥꯟ ꯄꯤꯀꯅꯥꯎ ꯃꯆꯥ ꯅꯪꯅꯁꯨ MLA ꯅꯣꯗꯤꯌꯥꯁꯥꯅ ꯑꯩꯕꯨ ꯁꯤꯡꯅꯗꯨꯅ ꯑꯩꯒꯤ ꯃꯥꯌꯣꯛꯇ ꯊꯕꯛ ꯇꯧ, ꯁꯣꯏꯒ ꯈꯣꯡꯕ ꯆꯠꯇꯅ ꯑꯩꯕꯨ ꯐꯣꯡꯅ ꯁꯤꯡꯅꯕ꯫ ꯍꯧꯖꯤꯛꯇꯤ ꯅꯍꯥꯛꯅ ꯇꯧꯖꯔꯨꯕ ꯊꯕꯛ ꯑꯗꯨꯅ ꯅꯪꯕꯨ ꯑꯁꯤ ꯂꯩꯕꯥꯛꯇ ꯄꯨꯒꯗꯧꯔꯦꯔꯣ?" MLAꯒꯤ ꯋꯥꯍꯩ ꯑꯗꯨꯗ ꯂꯥꯟꯁꯤꯟ ꯀꯥꯡꯂꯨ ꯌꯥꯝꯅ ꯄꯥꯈꯠꯂꯝꯃꯤ꯫ ꯑꯃꯗꯤ ꯃꯍꯥꯛꯀꯤ ꯃꯅꯦꯝꯕꯣꯛꯅ ꯀꯨꯊꯤ ꯌꯦꯡꯂꯨꯕꯗ ꯗꯁꯥ ꯄꯥꯡꯗꯦ ꯍꯥꯏꯅ ꯍꯥꯏꯔꯛꯄꯒ ꯊꯣꯛꯂꯤꯕ ꯊꯧꯗꯣꯛ ꯑꯁꯤꯒ ꯃꯨꯟꯅ ꯈꯟꯖꯤꯜꯂꯨꯕꯗ ꯇꯁꯦꯡꯅ ꯃꯁꯥꯗꯨ ꯑꯀꯤꯕ ꯐꯥꯎꯔꯛꯂꯝꯃꯤ꯫ "MLA ꯁꯥꯍꯦꯕ, ꯑꯩꯈꯣꯏ ꯃꯇꯨꯡꯗꯒꯤ MLAꯒꯤ ꯃꯥꯌꯣꯛꯇ ꯊꯕꯛ ꯇꯧꯖꯔꯔꯣꯏ꯫ ꯑꯩꯒꯤ ꯅꯨꯄꯥꯅ ꯈꯣꯝꯂꯨꯕ ꯁꯣꯏꯁꯤ ꯑꯗꯨꯁꯨ ꯑꯩꯈꯣꯏ ꯁꯦꯒꯥꯏꯖꯔꯒꯦ꯫ ꯑꯩꯈꯣꯏꯒꯤ ꯊꯋꯥꯏꯁꯤꯗꯗꯤ MLAꯅ ꯀꯟꯕꯤꯌꯨ꯫" ꯁꯃꯩꯔꯥꯡꯅ, "ꯂꯥꯟꯁꯤ, ꯀꯔꯤꯅꯣ ꯅꯍꯥꯛꯅ ꯍꯥꯏꯔꯤꯕꯗꯨꯕꯣ? ꯑꯩꯅ ꯁꯥꯒꯤ ꯋꯥꯈꯜ ꯆꯦꯟꯕ ꯃꯤꯐꯠꯇꯁꯤꯡ ꯑꯁꯤꯗ ꯍꯥꯏꯖꯒꯅꯨ ꯍꯥꯏꯕ ꯅꯠꯇ꯭ꯔꯥ? ꯃꯈꯣꯏ ꯄꯨꯝꯕ ꯑꯩꯒꯤ ꯈꯨꯠ ꯑꯁꯤꯗ ꯉꯁꯤꯗꯤ ꯃꯥꯏꯊꯤꯔꯒꯗꯕꯅꯤ꯫" ꯂꯥꯟꯁꯤ ꯀꯥꯡꯂꯨꯅ ꯀꯞꯂꯒ, ꯑꯩꯒꯤꯗꯤ ꯅꯪꯅ ꯃꯔꯨꯅꯤ꯫ ꯌꯥꯔꯒꯗꯤ ꯃꯈꯣꯏꯒꯤ ꯃꯥꯌꯣꯛꯇ ꯂꯦꯞꯄꯤꯔꯒꯅꯨꯕ꯫ ꯅꯪꯅ ꯄꯤꯛꯂꯤꯕ ꯅꯆꯥ ꯄꯦꯅꯨꯒꯤꯁꯨ ꯈꯜꯂꯨ꯫ ꯑꯗꯨꯅ ꯈꯨꯟꯖꯥ ꯃꯤꯌꯥꯝꯅ ꯁꯣꯏ ꯇꯧꯔꯛꯄ ꯆꯦ ꯑꯗꯨꯁꯨ ꯁꯦꯒꯥꯏꯈ꯭ꯔꯣ꯫ ꯁꯦ, ꯑꯩꯅ ꯍꯥꯏꯖꯔꯤꯕꯁꯤ ꯑꯃꯨꯛꯇ ꯌꯥꯕꯤꯌꯨ꯫" ꯁꯥꯃꯩꯔꯥꯡꯅ ꯊꯧꯅꯥ ꯂꯩꯅ, "ꯂꯥꯟꯁꯤ, ꯅꯪ ꯌꯥꯝꯅ ꯁꯣꯟꯊꯃꯜꯂꯤ꯫ ꯑꯩꯒꯤ ꯅꯨꯄꯤꯅꯤ ꯍꯥꯏꯕꯗ ꯄꯛꯆꯗꯦ꯫ ꯏꯁꯥꯒꯤ ꯐꯅꯕꯒꯤꯗꯃꯛ ꯈꯜꯂꯒ ꯑꯩꯕꯨ ꯑꯔꯥꯟꯕ ꯂꯝꯕꯤ ꯑꯗꯨꯗ ꯆꯠꯂꯨ ꯍꯥꯏꯔꯤꯕ ꯀꯔꯤꯒꯤꯅꯣ? ꯅꯣꯡꯃꯗꯤ ꯁꯣꯏꯗꯅ ꯁꯤꯒꯗꯕꯅꯤ꯫ ꯑꯗꯨꯒ ꯑꯗꯨꯒꯨꯝꯂꯕ ꯅꯣꯡꯃꯗꯣ ꯉꯁꯤ ꯑꯣꯏꯕꯁꯨ ꯌꯥꯏ꯫ ꯑꯗꯨꯕꯨ ꯑꯩ ꯃꯗꯨꯗ ꯆꯤꯡꯅꯗꯦ꯫ ꯃꯤꯌꯥꯝꯅ ꯑꯩꯕꯨ ꯅꯨꯡꯁꯤꯕꯤꯗꯨꯅ ꯄ꯭ꯔꯙꯥꯟ ꯑꯃ ꯑꯣꯏꯍꯟꯕꯤꯕꯁꯤꯒꯤ ꯊꯥꯖꯕ ꯑꯃꯗꯤ ꯃꯤꯌꯥꯝꯒꯤꯗꯃꯛ ꯈꯟꯕ ꯂꯨꯆꯤꯡꯕ ꯑꯃꯒꯤ ꯇꯧꯐꯝ ꯊꯣꯛꯄꯗꯣ, ꯏꯊꯧꯗꯥꯡ ꯑꯗꯨꯗꯤ ꯑꯩꯒꯤ ꯑꯔꯣꯏꯕ ꯃꯤꯀꯨꯞ ꯐꯥꯎꯕ ꯑꯩꯅ ꯉꯥꯛꯂꯒ ꯆꯠꯀꯅꯤ꯫" ꯁꯥꯃꯩꯔꯥꯡꯒꯤ ꯋꯥꯉꯥꯡ ꯑꯗꯨꯗ ꯃꯌꯥꯗꯒꯤ ꯀ꯭ꯋꯥ ꯃꯍꯤ ꯄꯤꯠ ꯂꯥꯎꯅ ꯑꯣꯊꯣꯔꯛꯂꯒ MLA ꯅꯣꯗꯤꯌꯥꯁꯥꯅ, "ꯋꯥ, ꯋꯥ, ꯋꯥ, ꯁꯤꯔꯝꯗꯥꯏꯒꯤ ꯃꯤꯀꯨꯞ ꯑꯁꯤ ꯐꯥꯎꯕ ꯀꯌꯥꯗ ꯃꯔꯤꯜ ꯂꯩꯅ ꯋꯥ ꯉꯥꯡꯂꯤꯕꯅꯣ? ꯍꯦ, ꯀꯔꯤ ꯌꯦꯡꯂꯤ? ꯅꯈꯣꯏ ꯊꯧꯅꯥ ꯐꯕ ꯅꯤꯄꯥ ꯑꯁꯤ ꯐꯨꯒꯥꯏꯌꯨ!" MLAꯅ ꯑꯁꯨꯝꯅ ꯍꯥꯏꯕꯗꯒꯤ ꯃꯍꯥꯛꯀꯤ ꯈꯣꯡꯃꯤꯁꯤꯡ ꯑꯗꯨꯅ ꯁꯥꯃꯩꯔꯥꯡ ꯑꯗꯨ ꯐꯨꯊꯔꯒꯦ ꯍꯥꯏꯗꯅ ꯃꯍꯥꯛꯀꯤ ꯃꯅꯥꯛ ꯇꯝꯅ ꯆꯪꯁꯤꯜꯂꯛꯂꯝꯃꯤ꯫ ꯑꯗꯨꯒ ꯂꯥꯟꯁꯤꯟ ꯒꯥꯡꯂꯨꯕꯨꯅ ꯁꯦꯂꯣꯡꯕ ꯑꯃꯗꯤ MLA ꯅꯣꯗꯤꯌꯥꯆꯥꯟ ꯃꯈꯣꯏ ꯑꯅꯤꯅ ꯆꯦꯟꯈꯤꯗꯅꯕꯅꯤ ꯍꯥꯏꯗꯅ ꯌꯥꯝꯅ ꯀꯟꯅ ꯃꯈꯨꯠ ꯑꯗꯨ ꯐꯥꯔꯝꯃꯤ꯫ ꯂꯥꯟꯁꯤꯟ ꯒꯥꯡꯂꯨꯅ MLA ꯑꯗꯨꯕꯨ ꯃꯁꯛ ꯈꯪꯂꯕꯁꯨ ꯃꯍꯥꯛꯀꯤ ꯃꯈꯨꯠꯄꯨ ꯐꯥꯗꯨꯅ ꯊꯝꯂꯤꯕ ꯁꯦꯂꯣꯡꯕ ꯑꯗꯨꯗꯤ ꯃꯃꯥꯏ ꯑꯗꯨ ꯐꯤꯅ ꯈꯨꯝꯖꯤꯟꯕꯅ ꯃꯔꯝ ꯑꯣꯏꯔꯒ ꯃꯍꯥꯛꯄꯨ ꯃꯅꯥꯎ ꯅꯤꯄꯥꯅꯤ ꯍꯥꯏꯕ ꯃꯁꯛ ꯈꯪꯈꯤꯗꯦ꯫ ꯑꯁꯨꯝꯅ MLAꯒꯤ ꯈꯣꯡꯃꯤꯅꯥꯏꯁꯤꯡ ꯑꯗꯨꯅ ꯁꯥꯃꯩꯔꯥꯡ ꯇꯝꯅ ꯆꯦꯟꯁꯤꯜꯂꯛꯄꯗꯨꯗ ꯁꯥꯃꯩꯔꯥꯡꯅꯁꯨ ꯃꯍꯥꯛꯀꯤ ꯂꯩꯖꯕꯤ ꯊꯧꯅꯥ ꯂꯤꯡꯖꯦꯜ ꯄꯨꯝꯕꯗꯨ ꯄꯨꯊꯣꯛꯂꯗꯨꯅ ꯐꯠꯇ꯭ꯔꯕ ꯃꯤꯑꯣꯏꯁꯤꯡ ꯑꯗꯨꯒ ꯑꯀꯟꯕ ꯃꯑꯣꯡꯗ ꯂꯝꯕꯥ ꯇꯧꯔꯝꯃꯤ꯫ ꯃꯈꯣꯏ ꯃꯤ ꯌꯥꯝꯖꯔꯕꯁꯨ ꯁꯥꯃꯩꯔꯥꯡꯕꯨ ꯃꯈꯣꯏꯅ ꯈꯨꯗꯨꯝ ꯆꯟꯁꯤꯟꯕꯗꯤ ꯉꯝꯂꯝꯗꯦ꯫ ꯁꯥꯃꯩꯔꯥꯡꯒꯤ ꯍꯩꯁꯤꯡꯂꯕ ꯁꯔꯤ ꯁꯔꯥ ꯐꯖ ꯐꯖꯔꯕ ꯈꯨꯠꯊꯥ ꯑꯃꯗꯤ ꯂꯥꯂꯣꯡ ꯀꯌꯥ ꯑꯃ ꯁꯤꯖꯤꯟꯅꯔꯛꯇꯨꯅ ꯃꯤꯑꯣꯏꯁꯤꯡ ꯑꯗꯨꯕꯨ ꯃꯍꯥꯛꯅ ꯑꯃꯃꯝꯇꯪ ꯑꯣꯏꯅ ꯐꯨꯊꯕ ꯍꯧꯔꯛꯂꯝꯃꯤ꯫ ꯃꯃꯩꯊꯪꯗ ꯁꯥꯃꯩꯔꯥꯡꯅ ꯑꯁꯨꯝ ꯑꯁꯨꯝ ꯂꯥꯛꯆꯕ ꯍꯦꯟꯖꯤꯜꯂꯛꯄꯗꯨ ꯎꯕꯗ ꯁꯦꯂꯣꯡꯕ ꯑꯃꯗꯤ MLA ꯅꯣꯗꯤꯌꯥꯆꯥꯟ ꯄꯥꯈꯠꯄ ꯑꯃ ꯑꯣꯏꯔꯝꯃꯤ꯫ ꯃꯁꯤꯗꯒꯤ ꯁꯤꯜꯂꯤꯕ ꯄ꯭ꯂꯥꯟ ꯄꯨꯝꯕꯗꯨ ꯐꯦꯜ ꯑꯣꯏꯕ ꯇꯥꯔꯦ ꯈꯟ ꯁꯦꯂꯣꯡꯕꯅ ꯀꯩꯗꯧꯁꯤꯒꯦ ꯍꯥꯏꯗꯨꯅ ꯀꯣꯏꯌꯦꯡ ꯌꯦꯡꯂꯛꯄ ꯃꯇꯝꯗ ꯈꯔ ꯂꯥꯞꯇꯛꯅ ꯑꯊꯧꯕ ꯊꯥꯡ ꯑꯃ ꯇꯥꯗꯨꯅ ꯂꯩꯕꯗꯨ ꯃꯍꯥꯛꯅ ꯎꯕꯗꯒꯤ ꯄ꯭ꯔꯞ ꯄ꯭ꯔꯞ ꯆꯦꯟꯁꯤꯟꯈ꯭ꯔꯦ꯫ ꯊꯥꯡ ꯑꯗꯨ ꯈꯨꯜꯂꯝꯃꯤ ꯑꯃꯗꯤ ꯃꯍꯥꯛꯅ ꯊꯥꯡ ꯑꯗꯨ ꯄꯥꯏꯔꯒ ꯃꯇꯩꯃꯒꯤ ꯃꯅꯥꯛ ꯇꯝꯅ ꯂꯥꯛꯑꯝꯃꯤ꯫ MLA ꯅꯣꯗꯤꯌꯥꯆꯥꯟꯅ ꯂꯥꯟꯁꯤꯟ ꯒꯥꯡꯂꯨꯒꯤ ꯃꯈꯨꯠ ꯑꯅꯤ ꯑꯗꯨ ꯌꯥꯝꯅ ꯀꯟꯅ ꯐꯥꯈꯤꯕꯅ ꯐꯅ ꯀꯟꯅ ꯃꯍꯥꯛꯅ ꯅꯥꯟꯊꯣꯛꯅꯕ ꯍꯣꯠꯅꯔꯕꯁꯨ ꯅꯥꯟꯊꯣꯛꯄ ꯉꯝꯂꯝꯗꯦ꯫ ꯅꯨꯄꯤ ꯖꯥꯒ ꯑꯣꯏꯕꯅꯤ꯫ ꯑꯃꯔꯣꯝꯗ ꯁꯥꯃꯩꯔꯥꯡꯅ ꯃꯤꯑꯣꯏꯁꯤꯡ ꯑꯗꯨꯕꯨ ꯇꯝꯊꯤꯕ ꯃꯑꯣꯡꯗ ꯐꯨꯊꯔꯛꯂꯝꯃꯤ꯫ ꯃꯍꯥꯛꯅ ꯑꯁꯨꯝ ꯃꯤꯑꯣꯏꯁꯤꯡ ꯑꯗꯨꯕꯨ ꯐꯨꯊꯔꯤꯉꯩꯗ ꯃꯍꯥꯛꯀꯤ ꯅꯨꯄꯤ ꯑꯗꯨꯅ ꯑꯩꯕꯨ ꯑꯃꯨꯛꯇ ꯀꯟꯕꯤꯌꯨ, ꯑꯩꯕꯨ ꯍꯥꯠꯀꯗꯧꯔꯦ" ꯍꯥꯏꯗꯨꯅ ꯀꯟꯅ ꯂꯥꯎꯔꯛꯄꯗꯨ ꯇꯥꯕꯗꯒꯤ ꯁꯃꯩꯔꯥꯡꯅ ꯃꯃꯥꯏ ꯑꯗꯨ ꯂꯩꯊꯣꯛꯇꯨꯅ ꯌꯦꯡꯂꯨꯕꯗ ꯃꯍꯥꯛꯀꯤ ꯅꯨꯄꯤ ꯑꯗꯨ ꯊꯥꯡꯅ ꯊꯤꯟꯗꯨꯅ ꯍꯥꯠꯅꯕꯒꯤ ꯇꯧꯔꯝꯂꯤꯕ ꯃꯑꯣꯡ ꯑꯗꯨ ꯎꯔꯨꯕꯗꯒꯤ ꯁꯃꯩꯔꯥꯡ ꯃꯍꯥꯛꯅ ꯐꯨꯔꯝꯂꯤꯕ ꯃꯤꯑꯣꯏꯁꯤꯡ ꯑꯗꯨꯕꯨ ꯊꯥꯗꯣꯛꯂꯝꯂꯒ ꯈꯣꯡꯖꯦꯜ ꯊꯨꯅ ꯃꯍꯥꯛꯀꯤ ꯅꯨꯄꯤꯕꯨ ꯀꯟꯅꯕꯒꯤꯗꯃꯛꯇ ꯃꯅꯥꯛ ꯇꯝꯅ ꯆꯦꯟꯁꯤꯜꯂꯛꯂꯝꯃꯤ꯫ ꯑꯁꯨꯝꯅ ꯃꯌꯥꯝꯕꯅ ꯆꯦꯟꯁꯤꯜꯂꯛꯄꯁꯤ ꯎꯕꯗꯒꯤ ꯃꯌꯥꯝꯕꯅ ꯌꯧꯔꯛꯇ꯭ꯔꯤꯉꯩ ꯁꯦꯂꯣꯡꯕꯅ ꯌꯥꯝꯅ ꯊꯨꯅ ꯃꯍꯥꯛꯀꯤ ꯃꯈꯨꯠꯇ ꯄꯥꯏꯔꯤꯕ ꯊꯧꯔꯕ ꯊꯥꯡ ꯑꯗꯨꯅ ꯃꯇꯩꯃ ꯂꯥꯟꯆꯤꯡ ꯒꯥꯡꯂꯨꯒꯤ ꯃꯕꯨꯛ ꯑꯗꯨꯗ ꯌꯥꯝꯅ ꯀꯟꯅ ꯊꯤꯟꯖꯤꯜꯂꯝꯃꯤ꯫ ꯂꯥꯟꯆꯤꯡ ꯒꯥꯡꯂꯨ ꯊꯥꯡ ꯑꯗꯨꯅ ꯊꯤꯜꯂꯛꯄꯒꯤ ꯆꯩꯅꯥꯈꯣꯜ ꯑꯗꯨ ꯇꯨꯡꯑꯣꯏꯅꯔꯝꯂꯒ ꯃꯍꯥꯛꯀꯤ ꯃꯈꯨꯠ ꯑꯗꯨꯅ ꯃꯉꯣꯟꯗ ꯊꯥꯡꯅ ꯊꯤꯜꯂꯤꯕ ꯃꯤꯁꯛ ꯑꯁꯤ ꯃꯁꯛ ꯈꯪꯗ꯭ꯔꯗꯤ ꯈꯪꯂꯒꯦ ꯍꯥꯏꯕꯒꯤ ꯃꯇꯥꯒꯨꯝꯅ ꯅꯤꯄꯥ ꯑꯗꯨꯒꯤ ꯃꯃꯥꯏꯗ ꯌꯦꯠꯂꯤꯕ ꯐꯤ ꯑꯗꯨ ꯍꯥꯏꯗꯣꯛꯇꯨꯅ ꯌꯦꯡꯂꯨꯕ ꯃꯇꯝꯗꯗꯤ ꯃꯍꯥꯛꯀꯤ ꯅꯨꯄꯥꯒꯤ ꯃꯅꯥꯎ ꯅꯨꯄꯥ ꯁꯦꯂꯣꯡꯕꯗꯨ ꯑꯣꯏꯔꯝꯈꯤ꯫ ꯃꯁꯤꯗꯒꯤ ꯂꯥꯟꯆꯤꯟ ꯒꯥꯡꯂꯨ ꯌꯥꯝꯅ ꯉꯛꯄ ꯑꯃꯗꯤ ꯊꯥꯡ ꯑꯗꯨꯒꯤ ꯆꯩꯅꯥꯈꯣꯜ ꯑꯗꯨꯅ ꯃꯔꯝ ꯑꯣꯏꯔꯒ ꯌꯥꯝꯅ ꯋꯥꯅ ꯑꯁꯨꯝꯅ ꯍꯥꯏꯔꯛꯂꯝꯃꯤ, "ꯅꯪꯃꯛꯅ ꯁꯦꯂꯣꯡꯕ, ꯄꯣꯛꯃꯤꯟꯅꯕ ꯏꯅꯥꯎ ꯅꯤꯄꯥꯒꯨꯝꯅ ꯏꯇꯩꯃꯅ ꯅꯪꯕꯨ ꯌꯥꯝꯅ ꯂꯨꯅ ꯈꯟꯖꯕ, ꯑꯗꯨꯕꯨ ꯅꯪꯅ ꯃꯪꯗ ꯐꯥꯎ ꯃꯪꯂꯣꯏꯗꯕ ꯊꯧꯗꯣꯛ ꯑꯃ ꯇꯥꯏꯕꯪ ꯄꯥꯟꯁꯤꯗ ꯊꯣꯛꯍꯜꯂꯕꯀꯣ꯫" ꯑꯁꯨꯝꯅ ꯋꯥꯍꯩ ꯑꯁꯤ ꯍꯥꯏꯔꯝꯂꯒ ꯂꯥꯟꯆꯤꯟ ꯒꯥꯡꯂꯨ ꯑꯗꯨ ꯍꯧꯖꯤꯛ ꯂꯩꯃꯥꯏꯗ ꯂꯣꯡꯅ ꯍꯥꯏꯊꯈꯤꯔꯝꯃꯤ꯫ ꯑꯗꯨꯕꯨ ꯃꯄꯨꯔꯣꯏꯕ ꯁꯃꯩꯔꯥꯡꯅ ꯆꯦꯟꯁꯤꯜꯂꯛꯇꯨꯅ ꯂꯩꯃꯥꯏꯗ ꯇꯥꯒꯗꯧꯔꯤꯕ ꯃꯍꯥꯛꯀꯤ ꯅꯨꯄꯤꯒꯤ ꯍꯛꯆꯥꯡ ꯑꯗꯨ ꯃꯥꯒꯤ ꯄꯥꯝꯕꯣꯝ ꯃꯊꯛꯇ ꯑꯣꯏꯅ ꯇꯥꯍꯜꯂꯝꯃꯤ꯫ ꯃꯥꯒꯤ ꯅꯨꯄꯤꯒꯤ ꯍꯛꯆꯥꯡꯗꯒꯤ ꯑꯇꯠ ꯑꯈꯝ ꯂꯩꯇꯅ ꯆꯦꯟꯊꯔꯛꯂꯤꯕ ꯑꯉꯥꯡꯕ ꯏꯁꯤꯡ ꯑꯗꯨ ꯎꯔꯨꯕꯗ ꯁꯃꯩꯔꯥꯡꯒꯤ ꯊꯃꯣꯏ ꯑꯗꯨ ꯃꯆꯦꯠ ꯂꯤꯁꯤꯡ ꯊꯣꯛꯅ ꯀꯥꯏꯈ꯭ꯔꯦ꯫ ꯑꯃꯔꯣꯝꯗ ꯁꯃꯩꯔꯥꯡ ꯃꯍꯥꯛꯀꯤ ꯅꯨꯄꯤꯕꯨ ꯊꯥꯡꯅ ꯊꯤꯜꯂꯤꯕ ꯃꯤꯑꯣꯏ ꯑꯁꯤ ꯃꯥꯒꯤ ꯍꯦꯛ ꯄꯣꯛꯃꯤꯟꯅꯕ ꯃꯅꯥꯎ ꯅꯤꯄꯥ ꯁꯦꯂꯣꯡꯕ ꯑꯣꯏꯔꯝꯕꯁꯤꯗ ꯃꯍꯥꯛ ꯌꯥꯝꯅ ꯉꯛꯄ ꯍꯥꯏꯕꯗꯨ ꯑꯣꯏꯔꯝꯃꯤ꯫ ꯃꯁꯤꯒꯤꯁꯨ ꯃꯊꯛꯇ ꯃꯕꯨꯛꯅꯤꯡ ꯑꯗꯨꯁꯨ ꯌꯥꯝꯅ ꯅꯨꯡꯁꯤꯔꯝꯃꯤ꯫ ꯃꯈꯨꯠ ꯑꯅꯤ ꯑꯗꯨꯅ ꯊꯥꯡꯅ ꯊꯤꯜꯂꯛꯄꯒꯤ ꯑꯋꯥ ꯆꯩꯅꯥ ꯈꯥꯡꯂꯤꯕꯤ ꯂꯥꯟꯆꯤꯟ ꯒꯥꯡꯂꯨ ꯑꯗꯨꯕꯨ ꯀꯣꯟꯈꯠꯄꯤꯔꯕ ꯃꯇꯨꯡ, ꯁꯃꯩꯔꯥꯡꯅ ꯃꯅꯥꯎ ꯅꯤꯄꯥ ꯁꯦꯂꯣꯡꯕꯗ ꯃꯃꯤꯠꯇ ꯏꯔꯥ ꯆꯦꯟꯗꯅ ꯃꯨꯟꯅ ꯌꯦꯡꯂꯒ ꯍꯥꯏꯔꯛꯂꯝꯃꯤ, "ꯅꯪꯃꯛꯅ ꯅꯇꯩꯃꯗ ꯊꯥꯡꯅ ꯊꯤꯜꯂꯕꯀꯣ? ꯅꯪꯅ ꯑꯩꯉꯣꯟꯗ ꯄꯦꯟꯗꯕ ꯁꯥꯎꯅꯤꯡꯕ ꯀꯌꯥ ꯂꯩꯔꯕꯁꯨ, ꯅꯪꯒꯤ ꯊꯃꯣꯏꯅ ꯑꯁꯨꯛ ꯌꯥꯝꯅ ꯀꯜꯂꯝꯒꯅꯤ ꯍꯥꯏꯕꯁꯤ ꯅꯌꯥꯝꯕꯅ ꯅꯣꯡꯃꯇ ꯐꯥꯎꯕ ꯈꯜꯂꯨꯗꯕꯅꯤ꯫ ꯅꯪ ꯏꯁꯣꯔꯃꯛꯅ ꯐꯥꯎꯕ ꯉꯥꯛꯄꯤꯔꯣꯏꯀꯣ ꯏꯕꯨꯡꯉꯣ꯫" ꯁꯦꯂꯣꯡꯕꯅ, "ꯃꯁꯤꯗ ꯊꯣꯛꯅꯕ ꯅꯁꯥꯃꯛꯅ ꯁꯤꯟꯖꯕꯅꯤ꯫ MLAꯒꯤ ꯃꯥꯌꯣꯛꯇ ꯅꯪꯅ ꯂꯩꯔꯨꯕꯅ ꯍꯧꯖꯤꯛꯇꯤ ꯅꯪꯒꯤ ꯅꯨꯄꯤꯒꯤ ꯃꯣꯡꯐꯝ ꯅꯈꯨꯠꯃꯛꯅ ꯇꯧꯔꯤ꯫" ꯁꯃꯩꯔꯥꯡ ꯊꯃꯣꯏ ꯀꯥꯏꯕꯅ ꯍꯦꯟꯃꯟꯈꯤꯕꯅ ꯃꯅꯥꯎ ꯅꯤꯄꯥꯒꯤ ꯋꯥꯉꯥꯡ ꯑꯗꯨꯗ ꯃꯥꯒꯤ ꯑꯣꯏꯕ ꯋꯥꯍꯩ ꯑꯃꯠꯇ ꯍꯥꯏꯔꯝꯗꯦ꯫ ꯇꯁꯦꯡꯅ ꯑꯉꯥꯎꯕꯒ ꯄꯥꯡꯈꯛ ꯑꯣꯏꯈ꯭ꯔꯦ꯫ ꯇꯧꯐꯝ ꯈꯪꯈꯤꯗꯦ꯫ "ꯑꯩꯅ ꯃꯔꯝ ꯑꯣꯏꯔꯒ ꯅꯪꯒꯤ ꯑꯔꯣꯏꯕ ꯃꯤꯀꯨꯞ ꯍꯥꯏꯕꯗꯨ ꯑꯣꯏꯔꯒꯗꯧꯔꯕ꯭ꯔꯥ?" ꯍꯥꯏꯗꯅ ꯂꯥꯟꯆꯤꯟ ꯒꯥꯡꯂꯨꯕꯨ ꯅꯨꯡꯁꯤꯅ ꯃꯊꯥꯅꯨꯡꯗ ꯆꯦꯖꯦꯠꯅ ꯀꯣꯟꯁꯤꯟꯖꯔꯒ ꯍꯤꯛ ꯍꯤꯛ ꯂꯥꯎꯅ ꯀꯞꯈꯤꯔꯝꯃꯤ꯫ ꯂꯥꯟꯁꯤꯟ ꯒꯥꯡꯂꯨꯁꯨ ꯁꯤꯕꯃꯛꯇꯤ ꯁꯤꯗ꯭ꯔꯤ꯫ ꯌꯥꯝꯅ ꯋꯥꯅ ꯑꯁꯨꯝꯅ ꯍꯥꯏꯔꯛꯂꯝꯃꯤ, "ꯅꯪꯗꯤ ꯄꯤꯅꯨꯒꯤꯗꯃꯛ ꯍꯤꯡꯗꯕ ꯌꯥꯗꯦ꯫ ꯃꯥꯕꯨ ꯂꯨꯅ ꯇꯧꯕꯤꯌꯨ꯫ ꯑꯩꯒꯤꯗꯤ ꯀꯩꯁꯨ ꯈꯜꯂꯨꯔꯅꯨ꯫" ꯃꯥꯒꯤ ꯅꯨꯄꯤꯒꯤ ꯋꯥꯍꯩ ꯇꯥꯕꯗ ꯀꯞꯂꯗꯨꯅ ꯁꯥꯃꯩꯔꯥꯡꯅ, "ꯅꯪ ꯀꯩꯁꯨ ꯇꯧꯔꯣꯏꯌꯦ꯫ ꯑꯩ ꯅꯅꯥꯛꯇ ꯂꯩꯔꯤꯕꯁꯤꯗꯤ ꯅꯪ ꯀꯩꯁꯨ ꯇꯧꯔꯣꯏꯌꯦ꯫" ꯑꯁꯨꯝꯅ ꯁꯥꯃꯩꯔꯥꯡꯅ ꯐꯨꯝꯕꯪꯅꯗꯨꯅ ꯃꯍꯥꯛꯀꯤ ꯅꯨꯄꯤꯒꯤ ꯃꯇꯧ ꯑꯗꯨ ꯌꯦꯡꯗꯨꯅ ꯂꯩꯔꯤꯉꯩ, ꯇꯥꯟꯖꯥ ꯑꯁꯤꯒꯤ ꯑꯇꯣꯡꯕ ꯈꯨꯗꯣꯡꯆꯥꯕꯗꯨ ꯂꯧꯔꯒ MLA ꯅꯣꯗꯤꯌꯥꯁꯥꯅ ꯃꯍꯥꯛꯅ ꯄꯨꯔꯛꯄ ꯑꯔꯨꯝꯕ ꯌꯣꯠꯆꯩ ꯑꯃꯅ ꯁꯥꯃꯩꯔꯥꯡꯒꯤ ꯃꯀꯣꯛ ꯑꯗꯨꯗ ꯁꯥꯐꯨ ꯀꯟꯅ ꯑꯃꯨꯛ ꯀꯟꯊꯔꯛꯂꯝꯃꯤ꯫ ꯆꯩꯅꯥꯈꯣꯜ ꯑꯗꯨꯅ ꯃꯔꯝ ꯑꯣꯏꯔꯒ ꯂꯩꯃꯥꯏꯗ ꯒ꯭ꯌꯥꯟ ꯃꯥꯡꯅ ꯁꯥꯃꯩꯔꯥꯡ ꯑꯗꯨ ꯇꯥꯗꯨꯅ ꯂꯩꯈ꯭ꯔꯦ꯫ ꯑꯃꯨꯛꯁꯨ MLA ꯑꯗꯨꯅ ꯍꯟꯖꯤꯟ ꯍꯟꯖꯤꯟ ꯃꯁꯤꯡ ꯊꯤꯉꯝꯗꯅ ꯁꯥꯃꯩꯔꯥꯡꯒꯤ ꯃꯁꯥ ꯄꯨꯝꯕꯗꯨ ꯌꯣꯠꯆꯩ ꯑꯗꯨꯅ ꯀꯟꯊꯠꯂꯝꯃꯤ꯫ ꯊꯥꯡꯒꯤ ꯆꯩꯅꯥꯈꯣꯜꯅ ꯑꯔꯣꯏꯕ ꯃꯤꯀꯨꯞ ꯉꯥꯏꯗꯨꯅ ꯂꯩꯔꯤꯕ ꯃꯍꯥꯛꯀꯤ ꯅꯨꯄꯤꯅ ꯃꯍꯥꯛꯀꯤ ꯅꯨꯄꯥ ꯑꯗꯨꯕꯨ ꯄꯨꯕꯤꯈꯤꯅꯨ ꯍꯥꯏꯗꯨꯅ ꯌꯥꯝꯅ ꯋꯥꯅ ꯍꯥꯏꯖꯔꯕꯁꯨ ꯃꯤꯐꯠꯇꯁꯤꯡ ꯑꯗꯨꯅ ꯇꯥꯕꯤꯈꯤꯗꯦ꯫ ꯃꯈꯣꯏꯅ ꯑꯁꯨꯝꯅ ꯂꯩꯔꯤꯉꯩ ꯉꯁꯥꯏꯗꯒꯤ ꯑꯉꯥꯡ ꯑꯗꯨꯅ ꯈꯨꯜꯒꯤ ꯃꯤꯌꯥꯝ ꯑꯗꯨꯗ ꯄꯥꯎ ꯄꯤꯔꯨꯕꯗꯒꯤ ꯌꯥꯝꯂꯕ ꯈꯨꯟꯖꯥ ꯃꯤꯌꯥꯝ ꯍꯧꯅꯗꯨꯅ ꯃꯈꯣꯏꯅ ꯂꯩꯔꯤꯕ ꯃꯥꯏꯀꯩ ꯑꯗꯣꯝꯗ ꯂꯥꯛꯄꯗꯨ ꯂꯥꯞꯇꯛꯅ ꯎꯕꯗꯒꯤ MLA ꯅꯣꯗꯤꯌꯥꯁꯥꯅ, "ꯑꯩꯈꯣꯏ ꯃꯐꯝ ꯑꯁꯤꯗ ꯀꯨꯏꯅ ꯂꯩꯊꯕ ꯆꯨꯝꯗ꯭ꯔꯦ, ꯊꯨꯅ ꯆꯠꯅꯕ ꯇꯧꯔꯁꯤ" ꯍꯥꯏꯔꯗꯨꯅ MLA ꯅꯣꯗꯤꯌꯥꯁꯥꯟ ꯁꯦꯂꯣꯡꯕ ꯑꯃꯗꯤ ꯃꯈꯣꯏꯒꯤ ꯂꯥꯛꯃꯤꯟꯅꯔꯤꯕ ꯃꯤꯑꯣꯏꯁꯤꯡ ꯑꯗꯨ ꯊꯨꯅ ꯌꯥꯡꯅ ꯃꯐꯝ ꯑꯗꯨ ꯊꯥꯗꯣꯛꯇꯨꯅ ꯆꯦꯟꯈ꯭ꯔꯦ꯫ ꯑꯃꯔꯣꯝꯗ ꯁꯥꯃꯩꯔꯥꯡ ꯌꯥꯝꯅ ꯋꯥꯅ ꯒ꯭ꯌꯥꯟ ꯂꯥꯛꯑꯝꯃꯤ꯫ ꯃꯍꯥꯛꯅ ꯒ꯭ꯌꯥꯟ ꯂꯥꯛꯂꯕ ꯃꯇꯝꯗ ꯐꯠꯇ꯭ꯔꯕ ꯃꯤꯑꯣꯏꯁꯤꯡ ꯑꯗꯨꯗꯤ ꯃꯈꯣꯏꯒꯤ ꯃꯅꯥꯛꯇ ꯂꯩꯔꯝꯗ꯭ꯔꯦ꯫ ꯃꯥꯅ ꯑꯃꯨꯛ ꯂꯥꯟꯁꯤꯟ ꯒꯥꯡꯂꯨꯗ ꯌꯦꯡꯂꯨꯕ ꯃꯇꯝꯗ ꯃꯍꯥꯛꯀꯤ ꯅꯨꯄꯤ ꯂꯥꯟꯁꯤꯟ ꯒꯥꯡꯂꯨ ꯑꯗꯨ ꯁꯤꯕꯃꯛꯇꯤ ꯁꯤꯔꯝꯗ꯭ꯔꯤ꯫ ꯑꯗꯨꯕꯨ ꯃꯍꯥꯛꯀꯤ ꯐꯤꯕꯝ ꯑꯗꯨꯗꯤ ꯌꯥꯝꯅ ꯁꯣꯛꯆꯤꯜꯂꯝꯃꯤ꯫ ꯁꯥꯃꯩꯔꯥꯡꯁꯨ ꯃꯁꯥ ꯄꯨꯝꯕ ꯏꯍꯤꯡ ꯅꯍꯤꯡꯇꯅ ꯌꯣꯝꯂꯗꯨꯅ ꯃꯥꯁꯨ ꯐꯤꯕꯝ ꯌꯥꯝꯅ ꯁꯣꯛꯂꯤ꯫ ꯌꯥꯝꯅ ꯋꯥꯅ ꯂꯥꯟꯁꯤꯟ ꯒꯥꯡꯂꯨ ꯑꯗꯨꯕꯨ ꯃꯍꯥꯛꯀꯤ ꯐꯥꯏꯒꯟ ꯃꯊꯛ ꯑꯗꯨꯗ ꯃꯣꯟꯈꯥꯡꯅꯗꯨꯅ ꯍꯤꯞꯍꯜꯂꯝꯃꯤ꯫ ꯇꯥꯟꯖꯥꯁꯤꯗ ꯂꯥꯟꯁꯤꯟ ꯒꯥꯡꯂꯨꯅ ꯃꯍꯥꯛꯀꯤ ꯕꯦꯒ ꯑꯗꯨꯅ ꯇꯥꯗꯨꯅ ꯂꯩꯔꯤꯕ ꯃꯥꯏꯀꯩ ꯑꯗꯣꯝꯗ ꯈꯨꯗꯣꯝꯕꯤ ꯊꯤꯜꯂꯒ ꯁꯥꯃꯩꯔꯥꯡꯗ ꯕꯦꯒ ꯑꯗꯨ ꯃꯍꯥꯛꯀꯤ ꯃꯅꯥꯛꯇ ꯄꯨꯔꯛꯎ ꯍꯥꯏꯗꯨꯅ ꯏꯪꯒꯤꯠ ꯄꯤꯔꯛꯂꯝꯃꯤ꯫ ꯁꯥꯃꯩꯔꯥꯡꯁꯨ ꯌꯥꯝꯅ ꯋꯥꯅ ꯁꯤꯠ ꯁꯤꯠꯂꯒ ꯆꯠꯇꯨꯅ ꯕꯦꯒ ꯑꯗꯨ ꯈꯨꯜꯂꯨꯔꯕ ꯃꯇꯨꯡ ꯃꯥꯒꯤ ꯅꯨꯄꯤꯗ ꯄꯤꯔꯦ꯫ ꯃꯥꯒꯤ ꯅꯨꯄꯤꯅ ꯌꯥꯝꯅ ꯋꯥꯅ ꯕꯦꯒ ꯑꯗꯨ ꯍꯥꯡꯗꯣꯛꯇꯨꯅ ꯃꯅꯨꯡꯗ ꯌꯥꯎꯔꯤꯕ ꯉꯁꯥꯏ ꯃꯆꯥꯅꯨꯄꯤ ꯄꯦꯅꯨꯒꯤꯗꯃꯛ ꯂꯩꯕꯤꯔꯛꯈꯤꯕ ꯑꯉꯥꯡꯕ ꯃꯆꯨꯒꯤ ꯘꯔꯤ ꯑꯗꯨ ꯄꯦꯅꯨꯗ ꯄꯤꯕꯤꯌꯨ ꯍꯥꯏꯗꯨꯅ ꯃꯥꯒꯤ ꯅꯨꯄꯥꯗ ꯇꯞꯅ ꯍꯥꯏꯔꯛꯂꯝꯃꯤ꯫ ꯁꯥꯃꯩꯔꯥꯡꯁꯨ "ꯅꯪꯒꯤ ꯑꯅꯤꯡꯕꯗꯣ ꯑꯩꯅ ꯁꯣꯏꯗꯅ ꯊꯨꯡꯍꯟꯒꯅꯤ" ꯍꯥꯏꯅ ꯋꯥꯗꯤ ꯉꯥꯡꯕ ꯏꯉꯝ ꯉꯝꯗꯅ ꯃꯃꯤꯠꯅ ꯂꯥꯟꯁꯤꯟ ꯒꯥꯡꯂꯨꯗ ꯌꯦꯡꯂꯒ ꯏꯪꯒꯤꯠ ꯄꯤꯔꯝꯃꯤ꯫ ꯃꯁꯤꯒꯤ ꯃꯇꯨꯡ ꯁꯥꯃꯩꯔꯥꯡꯅ ꯘꯔꯤ ꯑꯗꯨꯕꯨ ꯃꯥꯒꯤ ꯐꯨꯔꯤꯠ ꯈꯥꯎꯗ ꯆꯦꯛꯁꯤꯟꯅ ꯍꯥꯞꯆꯤꯜꯂꯝꯃꯤ꯫ ꯑꯃꯔꯣꯝꯗ ꯂꯥꯟꯁꯤꯟ ꯒꯥꯡꯂꯨꯅ ꯃꯄꯨꯔꯣꯏꯕ ꯁꯥꯃꯩꯔꯥꯡꯗ, "ꯀꯔꯤꯒꯨꯝꯕ ꯅꯪꯅ ꯍꯤꯡꯕ ꯊꯣꯛꯂꯕꯗꯤ ꯄꯦꯅꯨꯕꯨ ꯉꯥꯛꯄꯤ ꯁꯦꯟꯕꯤꯌꯨ" ꯍꯥꯏꯅ ꯋꯥꯍꯩ ꯑꯁꯤ ꯍꯥꯏꯔꯝꯂꯒ ꯄꯨꯟꯁꯤꯒꯤ ꯑꯔꯣꯏꯕ ꯁꯣꯔ ꯍꯣꯜꯂꯝꯂꯕ ꯃꯇꯨꯡ ꯑꯔꯣꯏꯕ ꯌꯥꯍꯤꯞ ꯇꯥꯟꯈ꯭ꯔꯦ꯫ ꯊꯋꯥꯏ ꯌꯥꯎꯗ꯭ꯔꯕ ꯃꯍꯥꯛꯀꯤ ꯅꯨꯄꯤꯒꯤ ꯍꯛꯆꯥꯡ ꯑꯗꯨꯕꯨ ꯆꯦꯠꯅ ꯀꯣꯟꯁꯤꯟꯖꯗꯨꯅ ꯊꯃꯣꯏ ꯀꯥꯏꯅ ꯀꯞꯂꯝꯂꯕ ꯃꯇꯨꯡ ꯁꯥꯃꯩꯔꯥꯡꯁꯨ ꯑꯃꯨꯛ ꯃꯐꯝ ꯑꯗꯨꯗ ꯒ꯭ꯌꯥꯟ ꯃꯥꯡꯗꯨꯅ ꯇꯥꯈ꯭ꯔꯦ꯫ ꯉꯥꯏꯍꯥꯛꯀꯤ ꯃꯇꯨꯡ ꯏꯀꯥꯟ ꯀꯥꯟꯅꯗꯅ ꯈꯨꯜꯒꯤ ꯃꯤꯌꯥꯝ ꯑꯗꯨꯁꯨ ꯃꯐꯝ ꯑꯗꯨꯗ ꯌꯧꯁꯤꯜꯂꯛꯂꯝꯃꯤ꯫ ꯃꯤꯌꯥꯝ ꯑꯗꯨꯒꯤ ꯃꯔꯛꯇ ꯃꯈꯣꯏꯒꯤ ꯃꯆꯥꯅꯨꯄꯤ ꯄꯦꯅꯨ ꯑꯗꯨꯁꯨ ꯌꯥꯎꯔꯝꯃꯤ꯫ ꯃꯃꯥꯒꯤ ꯊꯋꯥꯏ ꯌꯥꯎꯗ꯭ꯔꯕ ꯍꯛꯆꯥꯡ ꯑꯃꯗꯤ ꯃꯄꯥꯅ ꯑꯣꯏꯔꯝꯂꯤꯕ ꯐꯤꯕꯝ ꯑꯗꯨ ꯎꯔꯨꯕꯗ ꯃꯈꯣꯏ ꯑꯅꯤꯒꯤ ꯍꯛꯆꯥꯡꯅ ꯇꯥꯗꯨꯅ ꯂꯩꯔꯤꯕ ꯃꯅꯥꯛ ꯑꯗꯨ ꯇꯝꯅ ꯆꯦꯟꯁꯤꯜꯂꯛꯇꯨꯅ ꯊꯃꯣꯏ ꯁꯣꯛꯅ ꯊꯦꯝꯕ ꯌꯥꯗꯅ ꯃꯈꯣꯜ ꯍꯧꯅ ꯀꯞꯂꯛꯂꯝꯃꯤ ꯄꯦꯅꯨ ꯑꯗꯨ꯫ ꯈꯨꯜꯒꯤ ꯃꯤꯌꯥꯝ ꯑꯗꯨꯅ ꯃꯍꯥꯛꯄꯨ ꯊꯦꯝꯕꯤꯔꯝꯃꯤ꯫ ꯃꯤꯌꯥꯝ ꯑꯗꯨꯁꯨ ꯑꯣꯏꯔꯤꯕ ꯃꯑꯣꯡ ꯑꯗꯨꯗ ꯋꯥꯈꯜ ꯌꯥꯝꯅ ꯅꯨꯡꯉꯥꯏꯔꯝꯗꯦ꯫ ꯃꯈꯣꯏꯁꯨ ꯊꯃꯣꯏ ꯁꯣꯛꯅ ꯀꯞꯆꯔꯤ꯫ ꯃꯁꯤꯒꯤ ꯃꯇꯨꯡ ꯈꯨꯜꯒꯤ ꯃꯤꯌꯥꯝ ꯑꯗꯨꯅ ꯁꯥꯃꯩꯔꯥꯡꯒꯤ ꯍꯛꯆꯥꯡ ꯑꯗꯨꯗ ꯆꯪꯁꯤꯟꯗꯨꯅ ꯑꯃꯨꯛ ꯌꯦꯡꯂꯝꯃꯤ꯫ ꯃꯈꯣꯏꯅ ꯁꯨꯝ ꯌꯦꯡꯂꯨꯕ ꯃꯇꯝꯗ ꯃꯤꯍꯨꯜ ꯈꯔ ꯑꯃꯗꯤ ꯂꯩꯔꯝꯈꯤ꯫ ꯃꯁꯤꯗꯒꯤ ꯃꯈꯣꯏꯅ ꯄꯟꯊꯕ ꯇꯧꯗꯨꯅ ꯈꯨꯜꯒꯤ ꯖꯤꯞ ꯑꯗꯨ ꯋꯥꯏꯔꯒ ꯃꯥꯕꯨ ꯃꯈꯣꯏꯒꯤ ꯗꯤꯁꯇ꯭ꯔꯤꯛ ꯍꯣꯁꯄꯤꯇꯥꯜ ꯇꯝꯅ ꯄꯨꯈꯠꯂꯛꯂꯝꯃꯤ꯫ ꯑꯗꯨꯒ ꯑꯃꯔꯣꯝꯗ ꯂꯥꯟꯁꯤꯟ ꯒꯥꯡꯂꯨꯒꯤ ꯊꯋꯥꯏ ꯌꯥꯎꯗ꯭ꯔꯕ ꯍꯛꯆꯥꯡ ꯑꯗꯨꯁꯨ ꯈꯨꯜꯒꯤ ꯃꯤꯌꯥꯝ ꯑꯗꯨꯅ ꯅꯤꯡꯊꯤꯅ ꯄꯨꯔꯛꯂꯕ ꯃꯇꯨꯡ ꯑꯔꯣꯏꯕ ꯃꯊꯧ ꯃꯉꯝ ꯑꯗꯨ ꯄꯥꯡꯊꯣꯛꯈ꯭ꯔꯦ꯫ ꯁꯥꯃꯩꯔꯥꯡꯒꯤ ꯁꯣꯜꯂꯕꯤ ꯃꯃꯥ ꯑꯗꯨꯗꯤ ꯃꯃꯧ ꯅꯨꯄꯤꯅ ꯌꯥꯝꯅ ꯊꯥꯖꯗꯕ ꯃꯑꯣꯡꯗ ꯂꯩꯈꯤꯗꯕ ꯑꯃꯗꯤ ꯀꯨꯊꯤ ꯌꯦꯡꯕ ꯄꯥꯟꯖꯤ ꯑꯗꯨꯅ ꯍꯥꯏꯔꯛꯈꯤꯕ ꯋꯥꯐꯝꯁꯤꯡ ꯑꯗꯨ ꯌꯥꯝꯅ ꯆꯥꯟꯅꯅ ꯊꯣꯛꯄꯁꯤꯗ ꯍꯥꯏꯐꯝ ꯇꯧꯐꯝ ꯈꯪꯗꯅ ꯑꯉꯥꯎꯕꯤꯒꯤ ꯃꯇꯧꯒꯨꯝꯅ ꯂꯩꯃꯥꯏ ꯑꯗꯨꯗ ꯊꯥꯔꯣ ꯃꯥꯔꯣ ꯑꯣꯟꯗꯨꯅ ꯄꯣꯠꯂꯣꯏꯐꯝ ꯑꯗꯨꯗ ꯇꯦꯡꯊꯥꯔꯤ꯫ ꯁꯦꯂꯣꯡꯕ ꯑꯃꯗꯤ ꯃꯍꯥꯛꯀꯤ ꯅꯨꯄꯤ ꯑꯄꯟꯕꯤ ꯑꯗꯨꯁꯨ ꯃꯆꯥꯅꯨꯄꯥ ꯇꯦꯟꯖꯤꯡꯒ ꯂꯣꯏꯅꯅ ꯄꯣꯠꯂꯣꯏꯕ ꯑꯗꯨ ꯌꯥꯎꯔꯝꯃꯤ꯫ ꯇꯧꯁꯤꯟꯅꯕ ꯈꯨꯠꯁꯦꯝꯒꯤ ꯃꯤꯠꯀꯤ ꯄꯤꯔꯥꯡꯂꯛꯇ ꯊꯃꯣꯏꯗꯗꯤ ꯍꯔꯥꯎꯔꯤꯕꯅꯤ ꯃꯈꯣꯏꯗꯤ꯫ ꯑꯁꯨꯝꯅ ꯅꯨꯃꯤꯠ ꯑꯁꯤꯃ ꯍꯧꯈ꯭ꯔꯕ ꯃꯇꯨꯡ, ꯃꯊꯪꯒꯤ ꯅꯨꯃꯤꯠꯇ ꯁꯦꯂꯣꯡꯕ MLAꯒꯤ ꯃꯌꯨꯝꯗ ꯆꯠꯅꯅꯕ ꯊꯣꯔꯛꯂꯝꯃꯤ꯫ ꯃꯇꯝ ꯑꯗꯨꯗ ꯃꯍꯥꯛꯀꯤ ꯃꯃꯥꯅ ꯃꯊ꯭ꯋꯥꯏ ꯅꯨꯡꯉꯥꯏꯇꯅ, "ꯏꯕꯨꯡꯉꯣ, ꯀꯗꯥꯏꯗ ꯆꯠꯀꯦ ꯍꯥꯏꯔꯤꯕꯅꯣ? ꯅꯌꯥꯝꯕꯁꯨ ꯍꯣꯁꯄꯤꯇꯥꯜꯗ ꯒ꯭ꯌꯥꯟ ꯇꯥꯗꯅ ꯂꯩꯔꯤ, ꯑꯗꯨꯒ ꯅꯇꯩꯃꯁꯨ ꯉꯔꯥꯡꯇ ꯂꯩꯇ꯭ꯔꯤ꯫ ꯃꯤ ꯃꯌꯥꯝ ꯑꯃ ꯉꯁꯤꯗꯤ ꯂꯥꯛꯀꯅꯤꯅꯦꯍꯦ꯫ ꯅꯈꯣꯏꯅ ꯈꯔ ꯂꯥꯏꯒꯤ ꯇꯤꯟꯒꯤ ꯊꯕꯛ ꯑꯁꯤ ꯃꯥꯏꯄꯨꯅꯅ ꯍꯣꯠꯅꯒꯗꯣꯔꯤꯕꯅꯤ꯫ ꯑꯗꯨꯅ ꯌꯥꯔꯕꯗꯤ ꯆꯠꯈ꯭ꯔꯅꯨꯅꯦ ꯏꯕꯨꯡꯉꯣ ꯅꯪꯕꯣ꯫" ꯃꯁꯤꯗ ꯁꯦꯂꯣꯡꯕꯅ ꯈꯨꯝꯂꯛꯂꯝꯃꯤ, "ꯏꯃꯥ, ꯑꯩꯅ ꯆꯠꯀꯗꯣꯔꯤꯕꯁꯤ MLAꯒꯤꯗꯅꯤ꯫ ꯏꯇꯩꯃꯕꯨ ꯍꯥꯠꯂꯝꯂꯤꯕ ꯃꯤꯍꯥꯠꯄꯁꯤꯡ ꯑꯗꯨ ꯑꯊꯨꯕ ꯃꯇꯝꯗ ꯄꯨꯊꯣꯛꯄꯤꯌꯨ ꯍꯥꯏꯗꯨꯅ ꯋꯥ ꯇꯥꯟꯅꯕ ꯆꯠꯀꯗꯧꯔꯤꯕꯅꯤ꯫ ꯑꯩ ꯀꯩꯁꯨ ꯀꯨꯏꯔꯛꯂꯣꯏꯗ ꯏꯃꯥ, ꯆꯠꯂꯨꯈꯤꯒꯦ꯫" ꯑꯁꯨꯝꯅ ꯇꯧꯁꯤꯟꯅꯕ ꯋꯥꯍꯩ ꯀꯌꯥ ꯑꯃ ꯃꯃꯥꯗ ꯍꯥꯏꯔꯝꯂꯒ ꯁꯦꯜꯍꯣꯡꯕꯗꯨ ꯆꯠꯈ꯭ꯔꯤ꯫ MLAꯒꯤ ꯃꯌꯨꯝ ꯌꯧꯔꯕꯗ MLA ꯑꯃꯗꯤ ꯃꯈꯣꯏ ꯑꯅꯤ ꯋꯥꯐꯝ ꯀꯌꯥ ꯑꯃꯁꯨ ꯈꯟꯅꯔꯝꯃꯤ꯫ ꯑꯗꯨ ꯃꯈꯣꯏ ꯑꯅꯤ ꯃꯊꯥ ꯌꯥꯝꯅ ꯁꯥꯔꯝꯃꯤ꯫ ꯍꯣꯁꯄꯤꯇꯥꯜꯗ ꯒ꯭ꯌꯥꯟ ꯇꯥꯗꯅ ꯂꯩꯔꯤꯕ ꯃꯌꯥꯝꯕꯅ ꯋꯥꯈꯜ ꯂꯥꯛꯂꯕ ꯃꯇꯝꯗ ꯃꯈꯣꯏ ꯆꯦꯟꯐꯝ ꯂꯩꯔꯔꯣꯏ꯫ ꯃꯈꯣꯏꯅ ꯇꯧꯔꯤꯕ ꯐꯠꯇꯕ ꯊꯕꯛꯁꯤꯡ ꯑꯗꯨ ꯂꯩꯕꯥꯛ ꯃꯤꯌꯥꯝ ꯈꯪꯅꯔꯛꯂꯒꯅꯤ ꯈꯟꯕꯗ ꯃꯈꯣꯏ ꯑꯅꯤ ꯀꯔꯤ ꯇꯧꯁꯤꯒꯦ ꯍꯥꯏꯗꯨꯅ ꯀꯣꯛ ꯆꯨꯡꯁꯤꯟꯅꯔꯝꯃꯤ꯫ ꯃꯇꯝ ꯑꯗꯨꯗ MLA ꯑꯗꯨꯅ ꯍꯥꯏꯔꯛꯂꯝꯃꯤ, "ꯃꯍꯥꯛꯅ ꯒ꯭ꯌꯥꯟ ꯂꯥꯛꯂꯕꯗꯤ ꯑꯩꯈꯣꯏ ꯆꯦꯟꯐꯝ ꯂꯩꯔꯔꯣꯏ꯫ ꯃꯔꯝ ꯑꯁꯤꯅ ꯑꯩꯈꯣꯏ ꯃꯍꯥꯛꯄꯨ ꯇꯟꯖꯥ ꯑꯃ ꯌꯦꯡꯂꯒ ꯍꯣꯁꯄꯤꯇꯥꯜ ꯑꯗꯨꯗ ꯃꯍꯥꯛꯄꯨ ꯍꯥꯠꯇꯣꯛꯀꯗꯕꯅꯤ꯫" ꯁꯦꯜꯍꯣꯡꯕꯅ ꯑꯃꯨꯛ, "ꯀꯔꯤꯁꯨ ꯋꯥꯕꯤꯒꯅꯨ MLA ꯁꯥꯍꯦꯕ, MLAꯅ ꯄꯥꯝꯂꯤꯕ ꯑꯗꯨꯃꯛ ꯑꯩꯅ ꯁꯣꯏꯗꯅ ꯄꯥꯡꯊꯣꯛꯀꯅꯤ꯫" MLA ꯑꯁꯤ ꯁꯦꯜꯍꯣꯡꯕꯒꯤ ꯋꯥꯍꯩ ꯑꯗꯨꯗ ꯌꯥꯝꯅ ꯍꯔꯥꯎꯖꯔꯝꯃꯤ ꯑꯃꯗꯤ ꯃꯍꯥꯛꯅ ꯁꯦꯜꯍꯣꯡꯕꯗ ꯄꯩꯁꯥ ꯈꯔ ꯑꯃꯁꯨ ꯄꯤꯔꯤ, ꯑꯗꯨꯒ ꯊꯕꯛ ꯑꯗꯨ ꯑꯊꯨꯕꯤ ꯃꯇꯝꯗ ꯄꯥꯡꯊꯣꯛꯅꯕꯅꯤ ꯍꯥꯏꯗꯨꯅ ꯍꯥꯏꯔꯝꯃꯤ꯫ ꯑꯁꯨꯝꯅ ꯅꯨꯃꯤꯠ ꯈꯔ ꯍꯧꯈꯤꯗꯨꯅ ꯂꯥꯟꯆꯤꯟ ꯀꯥꯡꯂꯨꯒꯤ ꯁꯥꯔꯗꯥ ꯀꯔꯃꯅꯆꯤꯡꯕꯁꯨ ꯂꯣꯏꯈꯤꯔꯝꯃꯤ꯫ ꯑꯃꯔꯣꯝꯗ ꯁꯃꯩꯔꯥꯡꯗꯤ ꯍꯧꯖꯤꯛꯁꯨ ꯍꯣꯁꯄꯤꯇꯥꯜꯒꯤ ꯐꯃꯨꯡ ꯃꯊꯛ ꯑꯗꯨꯗ ꯋꯥꯈꯜ ꯇꯥꯗꯅ ꯑꯗꯨꯃꯛ ꯀꯣꯃꯥꯗ ꯂꯩꯔꯤ꯫ ꯗꯣꯛꯇꯔꯁꯤꯡ ꯑꯗꯨꯅꯁꯨ ꯍꯥꯏꯔꯝꯃꯤ, "ꯏꯁꯣꯔ ꯈꯣꯏꯔꯝꯁꯤ, ꯑꯩꯈꯣꯏꯁꯨ ꯑꯩꯈꯣꯏꯒꯤ ꯑꯉꯝꯕ ꯊꯥꯛꯇ ꯍꯣꯠꯅꯒꯦ꯫ ꯃꯥꯕꯨ ꯅꯨꯡꯁꯤꯖꯕ ꯈꯨꯜꯒꯤ ꯃꯤꯌꯥꯝ ꯑꯗꯨꯅ ꯃꯈꯣꯏ ꯃꯁꯦꯜ ꯁꯦꯜ ꯈꯥꯏꯒꯠꯅꯗꯨꯅ ꯑꯃꯗꯤ ꯅꯣꯡꯃ ꯅꯣꯡꯃꯒꯤ ꯄꯥꯂꯤ ꯄꯨꯅꯗꯨꯅ ꯁꯃꯩꯔꯥꯡ ꯑꯗꯨꯕꯨ ꯃꯈꯣꯏꯅ ꯆꯦꯛꯁꯤꯟꯅ ꯍꯣꯁꯄꯤꯇꯥꯜ ꯑꯗꯨꯗ ꯁꯪꯗꯨꯅ ꯂꯩꯔꯤꯕꯅꯤ꯫" ꯑꯃꯔꯣꯝꯗ ꯃꯈꯣꯏꯅ ꯑꯁꯨꯝꯅ ꯆꯦꯛꯁꯤꯟꯅ ꯁꯪꯗꯨꯅ ꯂꯩꯈꯤꯕꯁꯤꯅ ꯃꯔꯝ ꯑꯣꯏꯔꯒ ꯁꯦꯂꯣꯡꯕꯅ ꯃꯍꯥꯛꯄꯨ ꯍꯥꯠꯅꯅꯕ ꯃꯈꯥ ꯇꯥꯅ ꯍꯣꯠꯅꯔꯤꯕꯗꯨ ꯑꯔꯦꯝꯕꯗ ꯇꯥꯔꯝꯃꯤ꯫ ꯃꯗꯨꯒꯤ ꯇꯟꯖꯥ ꯐꯪꯈꯤꯗ꯭ꯔꯤ꯫ ꯅꯣꯡꯃꯗꯤ ꯏꯁꯣꯔ ꯃꯍꯥꯛꯀꯤ ꯊꯧꯖꯥꯜ ꯏꯔꯤꯛꯅ ꯈꯤꯛꯄꯤꯔꯛꯄ ꯑꯃꯗꯤ ꯍꯣꯁꯄꯤꯇꯥꯜ ꯑꯗꯨꯒꯤ ꯗꯣꯛꯇꯔꯁꯤꯡꯅꯁꯨ ꯌꯥꯝꯅ ꯀꯟꯅ ꯍꯣꯠꯅꯖꯕꯒꯤ ꯃꯍꯩ ꯑꯣꯏꯅ ꯁꯃꯩꯔꯥꯡ ꯑꯗꯨ ꯋꯥꯈꯜ ꯂꯥꯛꯑꯝꯃꯤ꯫ ꯑꯗꯨꯕꯨ ꯒ꯭ꯌꯥꯟ ꯂꯥꯛꯂꯕꯁꯨ ꯋꯥ ꯉꯥꯡꯕꯗꯤ ꯉꯝꯂꯝꯗꯦ ꯑꯃꯗꯤ ꯃꯁꯥꯗꯨꯁꯨ ꯇꯝꯊꯤꯅ ꯁꯣꯛꯈꯤꯕꯅ ꯃꯔꯝ ꯑꯣꯏꯔꯒ ꯂꯦꯡꯕ ꯈꯣꯠꯄꯁꯨ ꯃꯄꯨꯡ ꯐꯥꯅ ꯉꯝꯂꯝꯗꯦ꯫ ꯑꯁꯨꯝꯅ ꯃꯍꯥꯛꯅ ꯒ꯭ꯌꯥꯟ ꯂꯥꯛꯄꯁꯤ ꯎꯔꯨꯕꯗꯒꯤ ꯗꯣꯛꯇꯔ ꯑꯃꯅ ꯃꯍꯥꯛꯄꯨ ꯁꯦꯟꯅꯔꯤꯕ ꯈꯨꯜ ꯑꯗꯨꯒꯤ ꯃꯤꯑꯣꯏ ꯑꯃꯗ ꯍꯔꯥꯎꯕ ꯄꯥꯎ ꯑꯗꯨ ꯇꯝꯂꯝꯃꯤ꯫ ꯃꯤꯑꯣꯏ ꯑꯗꯨꯅꯁꯨ ꯅꯨꯡꯉꯥꯏꯔꯕ ꯄꯥꯎ ꯑꯁꯤ ꯄꯨꯗꯨꯅ ꯃꯈꯣꯏꯒꯤ ꯈꯨꯜꯗ ꯆꯠꯂꯝꯃꯤ ꯑꯃꯗꯤ ꯁꯃꯩꯔꯥꯡꯒꯤ ꯃꯃꯥ, ꯃꯆꯥꯅꯨꯄꯤ ꯄꯦꯅꯨ ꯑꯃꯗꯤ ꯏꯃꯨꯡ ꯑꯗꯨꯒꯤ ꯃꯤꯑꯣꯏꯁꯤꯡꯗ ꯃꯍꯥꯛ ꯋꯥꯈꯜ ꯇꯥꯔꯛꯂꯦ ꯍꯥꯏꯗꯨꯅ ꯄꯥꯎ ꯇꯝꯂꯝꯃꯤ꯫ ꯄꯥꯎ ꯑꯗꯨ ꯇꯥꯔꯕꯗ ꯄꯦꯅꯨ ꯑꯃꯗꯤ ꯃꯕꯣꯛ ꯌꯥꯝꯅ ꯅꯨꯡꯉꯥꯏꯖꯔꯝꯃꯤ꯫ ꯑꯗꯨꯕꯨ ꯁꯦꯂꯣꯡꯕ ꯑꯃꯗꯤ ꯃꯍꯥꯛꯀꯤ ꯅꯨꯄꯤ ꯑꯄꯟꯕꯤ ꯑꯗꯨꯗꯤ ꯄꯥꯈꯠꯂꯝꯃꯤ꯫ ꯃꯍꯥꯛꯅ ꯋꯥꯈꯜ ꯇꯥꯔꯛꯂꯕꯅꯤꯅ ꯊꯣꯛꯈꯤꯕ ꯊꯧꯗꯣꯛ ꯄꯨꯝꯕꯗꯨ ꯃꯤꯌꯥꯝ ꯁꯣꯏꯗꯅ ꯈꯪꯅꯔꯛꯂꯒꯅꯤ ꯈꯟꯕꯗ ꯃꯈꯣꯏꯁꯨ ꯃꯊꯥ ꯌꯥꯝꯅ ꯁꯥꯕ ꯍꯥꯏꯕꯗꯨ ꯑꯣꯏꯔꯤ꯫ ꯑꯗꯨꯕꯨ ꯃꯤꯑꯣꯏ ꯑꯗꯨꯅ ꯃꯈꯣꯏꯗ ꯃꯍꯥꯛ ꯋꯥꯈꯜ ꯂꯥꯛꯂꯕꯁꯨ ꯍꯧꯖꯤꯛꯃꯛꯀꯤ ꯑꯣꯏꯅꯗꯤ ꯋꯥ ꯉꯥꯡꯕ ꯂꯦꯡꯕ ꯈꯣꯠꯄꯗꯤ ꯑꯃꯠꯇ ꯉꯝꯗ꯭ꯔꯤ ꯍꯥꯏꯗꯨꯅꯁꯨ ꯍꯥꯏꯔꯝꯃꯤ꯫ ꯃꯁꯤ ꯇꯥꯕꯗꯒꯤ ꯁꯦꯂꯣꯡꯕ ꯑꯃꯗꯤ ꯑꯄꯟꯕꯤ ꯃꯈꯣꯏꯒꯤ ꯄꯥꯈꯠꯆꯕꯗꯨ ꯈꯔ ꯃꯈꯩꯗꯤ ꯐꯥꯊꯔꯝꯃꯤ꯫ ꯑꯗꯨ ꯃꯈꯣꯏꯒꯤ ꯋꯥꯈꯜꯗ ꯑꯁꯨꯝꯅ ꯈꯜꯂꯤ, ꯑꯊꯨꯕ ꯃꯇꯝꯗ ꯃꯍꯥꯛꯄꯨ ꯂꯣꯏꯁꯤꯟꯗꯕ ꯌꯥꯗꯦ ꯍꯥꯏꯗꯨꯅ꯫ ꯂꯥꯛꯂꯤꯕ ꯈꯨꯜ ꯑꯗꯨꯒꯤ ꯃꯤꯑꯣꯏ ꯑꯗꯨꯅ ꯄꯦꯅꯨꯗ, "ꯏꯕꯦꯝꯃ, ꯅꯪꯁꯨ ꯉꯁꯤꯗꯤ ꯍꯣꯁꯄꯤꯇꯥꯜꯗ ꯆꯠꯂꯨꯁꯤ꯫ ꯅꯪꯒꯤ ꯕꯕꯥꯅꯁꯨ ꯌꯥꯝꯅ ꯎꯅꯤꯡꯂꯝꯒꯅꯤ꯫ ꯑꯗꯨꯒ ꯏꯃꯥꯁꯨ ꯑꯩꯈꯣꯏꯒ ꯄꯨꯟꯅ ꯆꯠꯂꯨꯁꯤꯗꯅ꯫" ꯄꯦꯅꯨ ꯑꯃꯗꯤ ꯃꯕꯣꯛꯁꯨ ꯍꯣꯏ ꯍꯥꯏꯗꯨꯅ ꯃꯤꯑꯣꯏ ꯑꯗꯨꯒ ꯄꯨꯟꯅ ꯍꯣꯁꯄꯤꯇꯥꯜꯗ ꯆꯠꯂꯨꯅꯕꯒꯤꯗꯃꯛ ꯂꯣꯏꯁꯤꯟꯕ ꯂꯣꯏꯔꯗꯨꯅ ꯊꯣꯔꯛꯂꯝꯃꯤ꯫ ꯆꯠꯂꯝꯗꯥꯏꯗ ꯄꯦꯅꯨꯒꯤ ꯃꯕꯣꯛꯅ ꯃꯆꯥꯅꯨꯄꯥ ꯑꯇꯣꯟꯕ ꯁꯦꯂꯣꯡꯕ ꯑꯃꯗꯤ ꯃꯃꯧ ꯅꯨꯄꯤ ꯑꯄꯟꯕꯤꯗ, "ꯅꯈꯣꯏꯁꯨ ꯍꯣꯁꯄꯤꯇꯥꯜ ꯆꯠꯄꯁꯤ ꯌꯥꯎꯔꯨꯁꯤꯗꯅ" ꯍꯥꯏꯗꯨꯅ ꯍꯥꯏꯔꯝꯃꯤ꯫ ꯃꯗꯨꯗ ꯁꯦꯂꯣꯡꯕꯅ, "ꯏꯃꯥ, ꯑꯩꯈꯣꯏꯅꯤꯁꯨ ꯉꯥꯏꯍꯥꯛ ꯂꯩꯔꯒ ꯂꯥꯛꯂꯒꯦ" ꯍꯥꯏꯅ ꯈꯨꯝꯈ꯭ꯔꯦ꯫ ꯃꯁꯤꯗꯒꯤ ꯄꯦꯅꯨꯒꯤ ꯃꯕꯣꯛꯅ, "ꯐꯔꯦ, ꯑꯗꯨꯗꯤ ꯑꯩꯈꯣꯏ ꯍꯥꯟꯅ ꯆꯠꯂꯝꯂꯒꯦ, ꯅꯈꯣꯏꯁꯨ ꯊꯨꯅ ꯂꯥꯛꯅꯕ ꯇꯧꯔꯣ" ꯍꯥꯏꯔꯝꯂꯒ ꯃꯁꯨ ꯅꯨꯄꯤ ꯄꯦꯅꯨꯒ ꯂꯣꯏꯅꯅ ꯃꯈꯣꯏ ꯍꯣꯁꯄꯤꯇꯥꯜꯗ ꯆꯠꯈꯤꯔꯝꯃꯤ꯫ ꯍꯣꯁꯄꯤꯇꯥꯜ ꯑꯗꯨ ꯌꯧꯔꯕꯗ ꯄꯦꯅꯨ ꯑꯃꯗꯤ ꯃꯍꯥꯛꯀꯤ ꯃꯕꯣꯛ ꯑꯗꯨ ꯃꯆꯥꯅꯤꯄꯥ ꯁꯃꯩꯔꯥꯡꯅ ꯂꯩꯔꯤꯕ ꯀꯥ ꯑꯗꯨꯗ ꯆꯪꯂꯛꯂꯝꯃꯤ꯫ ꯃꯐꯝ ꯑꯗꯨꯗ ꯈꯨꯟꯖꯥꯁꯤꯡ ꯑꯗꯨꯅ ꯁꯃꯩꯔꯥꯡꯒꯤꯗꯃꯛ ꯍꯣꯠꯅꯕꯤꯔꯝꯕꯗꯨ ꯎꯕꯗ ꯁꯃꯩꯔꯥꯡꯒꯤ ꯃꯃꯥꯅꯁꯨ ꯄꯦꯟꯃꯟꯈ꯭ꯔꯗꯨꯅ ꯃꯃꯤꯠꯇꯒꯤ ꯃꯄꯤ ꯇꯥꯅ, "ꯅꯈꯣꯏ ꯃꯤꯌꯥꯝꯅ ꯍꯣꯠꯅꯕꯤꯔꯤꯕ, ꯄꯥꯡꯕꯤꯔꯤꯕ ꯃꯇꯦꯡ ꯑꯁꯤꯒꯤ ꯂꯃꯟꯗꯤ ꯃꯄꯣꯛ ꯀꯌꯥꯗꯁꯨ ꯑꯩꯅ ꯁꯤꯡꯕ ꯉꯝꯂꯔꯣꯏ꯫" ꯁꯃꯩꯔꯥꯡꯒꯤ ꯃꯃꯥꯒꯤ ꯋꯥꯍꯩ ꯑꯗꯨꯗ ꯈꯨꯟꯖꯥ ꯑꯃꯅ, "ꯀꯔꯤꯒꯤ ꯂꯃꯟꯅꯣ ꯏꯃꯥ? ꯈꯨꯟꯖꯥ ꯃꯤꯌꯥꯝꯒꯤ ꯌꯥꯏꯐꯅꯕꯗ ꯈꯟꯗꯨꯅ ꯃꯁꯥꯒꯤ ꯑꯣꯏꯖꯕ ꯄꯨꯝꯕ ꯊꯥꯗꯣꯛꯂꯕ ꯃꯤꯑꯣꯏ ꯑꯃꯒꯤꯗꯃꯛꯇ ꯃꯇꯦꯡ ꯈꯔꯗꯪ ꯄꯥꯡꯖꯕ ꯐꯪꯕꯁꯤ ꯑꯩꯈꯣꯏꯒꯤꯗꯤ ꯂꯥꯏꯕꯛ ꯌꯥꯝꯅ ꯐꯕꯅꯤ ꯏꯃꯥ꯫" ꯈꯨꯟꯖꯥꯗꯨꯒꯤ ꯋꯥꯍꯩ ꯑꯗꯨꯗ ꯁꯃꯩꯔꯥꯡꯒꯤ ꯃꯃꯥꯁꯨ ꯌꯥꯝꯅ ꯄꯦꯟꯖꯔꯝꯃꯤ꯫ ꯃꯁꯤꯗꯒꯤ ꯑꯃꯨꯛ ꯃꯍꯥꯛꯅ ꯐꯃꯨꯡ ꯃꯊꯛ ꯑꯗꯨꯗ ꯍꯤꯞꯇꯨꯅ ꯂꯩꯔꯤꯕ ꯃꯆꯥꯅꯤꯄꯥꯕꯨ ꯃꯨꯟꯅ ꯌꯦꯡꯖꯔꯒ ꯃꯃꯤꯠꯇꯒꯤ ꯃꯄꯤꯁꯨ ꯂꯦꯞꯄ ꯂꯩꯇꯅ ꯁꯤꯟꯊꯖꯔꯤ꯫ ꯃꯍꯥꯛꯀꯤ ꯅꯨꯄꯤꯒꯤ ꯑꯔꯣꯏꯕ ꯃꯊꯧ ꯃꯉꯝ ꯑꯗꯨꯗ ꯃꯍꯥꯛꯇꯤ ꯂꯩ ꯃꯅꯥ ꯑꯃꯠꯇꯁꯨ ꯀꯠꯄ ꯐꯪꯈꯤꯗ꯭ꯔꯤ ꯍꯥꯏꯗꯨꯅꯁꯨ ꯃꯊꯃꯣꯏꯗ ꯌꯥꯝꯅ ꯅꯨꯡꯉꯥꯏꯖꯔꯝꯗꯦ꯫ ꯁꯃꯩꯔꯥꯡꯁꯨ ꯃꯃꯤꯠ ꯑꯗꯨ ꯇꯞꯅ ꯂꯩꯊꯣꯔꯛꯂꯒ ꯄꯦꯅꯨ ꯑꯃꯗꯤ ꯃꯍꯥꯛꯀꯤ ꯃꯃꯥꯗ ꯃꯨꯟꯅ ꯌꯦꯡꯖꯔꯝꯃꯤ꯫ ꯊꯧꯗꯣꯛ ꯑꯗꯨꯒꯤ ꯃꯇꯥꯡꯗ ꯋꯥꯐꯝ ꯀꯌꯥ ꯑꯃꯁꯨ ꯃꯈꯣꯏꯗ ꯍꯥꯏꯅꯤꯡꯂꯝꯃꯤ꯫ ꯑꯃꯔꯣꯝꯗ ꯍꯥꯏꯕ ꯉꯝꯗ꯭ꯔꯕꯁꯨ, ꯏꯔꯒꯕ ꯑꯣꯏꯔꯕꯁꯨ, ꯃꯈꯣꯏꯒꯤ ꯃꯐꯝꯗ ꯃꯌꯦꯛ ꯁꯦꯡꯅ ꯑꯁꯦꯡꯕꯁꯤꯡ ꯑꯗꯨ ꯃꯥꯒꯤ ꯊꯃꯣꯏꯅꯗꯤ ꯈꯪꯍꯟꯕ ꯄꯥꯝꯂꯝꯃꯤ꯫ ꯑꯗꯨꯕꯨ ꯋꯥ ꯉꯥꯡꯕ ꯉꯝꯗꯕ ꯑꯃꯗꯤ ꯂꯦꯡꯕ ꯈꯣꯠꯄꯒꯤ ꯄꯥꯡꯒꯜ ꯑꯗꯨ ꯂꯩꯇ꯭ꯔꯕꯅꯤꯅ ꯄꯨꯝꯅꯃꯛ ꯑꯔꯦꯝꯕꯗ ꯇꯥꯔꯤ꯫ ꯑꯃꯔꯣꯝꯗ ꯀꯔꯤꯒꯨꯝꯕ ꯃꯍꯥꯛꯅ ꯐꯠꯇ ꯅꯨꯡꯗ ꯊꯣꯛꯈ꯭ꯔꯕꯗꯤ, ꯃꯍꯥꯛꯀꯤ ꯃꯃꯥ ꯑꯃꯗꯤ ꯃꯆꯥꯅꯨꯄꯤꯅ ꯀꯔꯤ ꯑꯣꯏꯍꯧꯕ ꯍꯥꯏꯗꯨꯅ ꯋꯥꯈꯜ ꯌꯥꯝꯅ ꯋꯥꯖꯔꯝꯃꯤ ꯁꯃꯩꯔꯥꯡ ꯑꯗꯨ꯫ ꯃꯁꯤꯒꯤ ꯃꯇꯨꯡ ꯁꯃꯩꯔꯥꯡꯒꯤ ꯃꯃꯥ ꯑꯁꯣꯟꯕꯤ ꯑꯗꯨꯅ ꯍꯣꯁꯄꯤꯇꯥꯜꯒꯤ ꯐꯃꯨꯡ ꯃꯊꯛ ꯑꯗꯨꯗ ꯍꯤꯞꯇꯨꯅ ꯂꯩꯔꯤꯕ ꯃꯆꯥꯅꯤꯄꯥꯒꯤ ꯃꯅꯥꯛꯇ ꯆꯪꯁꯤꯜꯂꯛꯇꯨꯅ ꯃꯥꯒꯤ ꯀꯣꯛꯊꯛꯇ ꯅꯨꯡꯁꯤꯅ ꯅꯥꯟꯕꯤꯔꯒ, "ꯏꯃꯥꯒꯤ ꯏꯕꯨꯡꯉꯣ, ꯅꯪ ꯅꯥꯕ ꯊꯨꯅ ꯐꯔꯣ" ꯍꯥꯏꯅ ꯕꯣꯔ ꯄꯤꯕꯤꯔꯝꯃꯤ꯫ ꯄꯦꯅꯨꯅꯁꯨ ꯃꯄꯥꯒꯤ ꯃꯀꯣꯛꯇ ꯅꯨꯡꯁꯤꯅ ꯅꯥꯟꯕꯤꯔꯒ ꯀꯞꯂꯤ ꯀꯞꯂꯤ ꯇꯧꯔꯗꯨꯅ, "ꯕꯕꯥ, ꯅꯪ ꯅꯥꯕ ꯊꯨꯅ ꯐꯔꯣ, ꯏꯃꯥꯁꯨ ꯂꯩꯈꯤꯗ꯭ꯔꯦ꯫ ꯑꯗꯨꯒ ꯕꯕꯥꯅ ꯍꯣꯁꯄꯤꯇꯥꯜꯗ, ꯌꯨꯝꯗꯨꯗ ꯅꯈꯣꯏ ꯑꯅꯤ ꯂꯩꯇꯕꯗꯣ ꯑꯩ ꯌꯥꯝꯅ ꯋꯥꯏꯌꯦ ꯕꯕꯥ꯫" ꯁꯃꯩꯔꯥꯡꯁꯨ ꯄꯦꯅꯨꯒꯤ ꯋꯥꯍꯩ ꯑꯗꯨ ꯇꯥꯔꯨꯕꯗ ꯃꯃꯤꯠꯇꯒꯤ ꯃꯄꯤ ꯇꯥꯔꯛꯈꯤꯔꯝꯃꯤ꯫ ꯑꯗꯨꯒ ꯃꯍꯥꯛꯅ ꯌꯥꯝꯅ ꯋꯥꯅ ꯃꯍꯥꯛꯀꯤ ꯃꯈꯨꯠ ꯑꯗꯨꯅ ꯃꯥꯒꯤ ꯐꯨꯔꯤꯠ ꯈꯥꯎ ꯑꯗꯨꯗ ꯍꯨꯝꯁꯤꯜꯂꯒ ꯂꯥꯟꯆꯤꯡ ꯀꯥꯡꯂꯣꯟ ꯃꯆꯥꯒꯤꯗꯃꯛ ꯂꯩꯕꯤꯔꯝꯕ ꯃꯍꯥꯛꯀꯤ ꯅꯨꯄꯤꯒꯤ ꯑꯣꯏꯕ ꯑꯔꯣꯏꯕ ꯃꯇꯝ ꯑꯗꯨꯗ ꯃꯉꯣꯟꯗ ꯁꯤꯟꯅꯔꯝꯕ ꯑꯉꯥꯡꯕ ꯃꯆꯨꯒꯤ ꯈꯨꯗꯥꯡ ꯘꯔꯤ ꯑꯗꯨ ꯂꯧꯊꯣꯔꯛꯇꯨꯅ ꯃꯆꯥꯅꯨꯄꯤꯒꯤ ꯃꯐꯝꯗ ꯄꯤꯔꯝꯃꯤ꯫ ꯑꯗꯨꯒ ꯆꯦꯛꯁꯤꯟꯅ ꯊꯝꯃꯨ ꯍꯥꯏꯕꯒꯤ ꯃꯑꯣꯡꯗ ꯏꯪꯒꯤꯠ ꯇꯧꯏ꯫ ꯄꯦꯅꯨꯅꯁꯨ ꯘꯔꯤ ꯑꯗꯨꯕꯨ ꯂꯧꯔꯝꯃꯤ ꯑꯃꯗꯤ ꯃꯍꯥꯛꯅ ꯘꯔꯤ ꯑꯗꯨ ꯆꯦꯛꯁꯤꯟꯅ ꯊꯝꯒꯦ ꯍꯥꯏꯗꯨꯅ ꯃꯥꯅꯁꯨ ꯃꯄꯥꯗ ꯏꯪꯒꯤꯠ ꯇꯧꯖꯔꯤ꯫ ꯑꯃꯨꯛꯁꯨ ꯄꯦꯅꯨ ꯃꯊꯃꯣꯏꯗ ꯃꯍꯥꯛꯅ ꯂꯩꯕꯤꯌꯨ ꯍꯥꯏꯕ ꯘꯔꯤ ꯑꯗꯨ ꯂꯩꯈꯤꯗ꯭ꯔꯕꯤ ꯃꯍꯥꯛꯀꯤ ꯃꯃꯥꯅ ꯃꯍꯥꯛꯀꯤꯗꯃꯛ ꯂꯩꯕꯤꯔꯝꯃꯤꯀꯣ ꯍꯥꯏꯗꯨꯅ ꯈꯜꯂꯨꯕꯗ ꯃꯕꯨꯛꯅꯤꯡꯗ ꯌꯥꯝꯅ ꯅꯨꯡꯁꯤꯕ ꯑꯃꯁꯨ ꯐꯥꯎꯖꯔꯝꯃꯤ꯫ ꯁꯃꯩꯔꯥꯡꯒꯤ ꯃꯃꯥꯁꯨ ꯂꯩꯈꯤꯗ꯭ꯔꯕꯤ ꯃꯃꯧ ꯅꯨꯄꯤ ꯑꯗꯨꯅ ꯃꯁꯨꯒꯤꯗꯃꯛ ꯂꯩꯕꯤꯔꯝꯕ ꯘꯔꯤ ꯑꯗꯨ ꯎꯔꯨꯕꯗ ꯃꯁꯥꯗ ꯌꯥꯝꯅ ꯅꯨꯡꯉꯥꯏꯖꯔꯝꯗꯦ꯫ ꯑꯁꯨꯝꯅ ꯉꯥꯏꯍꯥꯛ ꯂꯩꯔꯕ ꯃꯇꯨꯡ ꯍꯣꯁꯄꯤꯇꯥꯜ ꯑꯗꯨꯗ ꯄꯨꯂꯤꯁ ꯑꯣꯐꯤꯁꯥꯔ ꯑꯃꯈꯛ ꯂꯥꯛꯈꯤꯔꯝꯃꯤ꯫ ꯁꯃꯩꯔꯥꯡꯅ ꯋꯥꯈꯜ ꯇꯥꯔꯛꯄꯗꯨꯗ ꯊꯣꯛꯂꯤꯕ ꯊꯧꯗꯣꯛ ꯑꯗꯨꯒꯤ ꯃꯇꯥꯡꯗ ꯃꯉꯣꯟꯗꯒꯤ ꯀꯔꯤꯒꯨꯝꯕ ꯂꯪꯂꯥ ꯂꯪꯖꯤꯟ ꯈꯔ ꯈꯪꯕ ꯉꯝꯅꯕꯒꯤꯗꯃꯛꯇ ꯋꯥꯍꯪ ꯍꯪꯕ ꯂꯥꯛꯂꯤꯕꯅꯤ꯫ ꯑꯗꯨꯕꯨ ꯃꯍꯥꯛꯅ ꯋꯥ ꯉꯥꯡꯕ, ꯂꯦꯡꯕ ꯈꯣꯠꯄ ꯅꯤꯡꯊꯤꯖꯅ ꯉꯝꯗꯕꯅ ꯃꯔꯝ ꯑꯣꯏꯔꯒ ꯄꯨꯂꯤꯁ ꯑꯣꯐꯤꯁꯥꯔ ꯑꯗꯨꯁꯨ ꯎꯄꯥꯏ ꯂꯩꯇ꯭ꯔꯗꯨꯅ ꯑꯃꯨꯛ ꯍꯟꯈ꯭ꯔꯦ꯫ ꯄꯨꯂꯤꯁ ꯑꯣꯐꯤꯁꯥꯔ ꯑꯗꯨꯅ ꯆꯠꯈ꯭ꯔꯕ ꯃꯇꯨꯡ ꯏꯀꯥꯟ ꯀꯥꯟꯅꯗꯅ MLA ꯅꯣꯗꯤꯌꯥꯆꯟ ꯑꯃꯗꯤ ꯁꯦꯂꯣꯡꯕ ꯍꯣꯁꯄꯤꯇꯥꯜ ꯑꯗꯨꯗ ꯂꯥꯛꯑꯝꯃꯤ꯫ ꯃꯈꯣꯏꯅ ꯂꯥꯛꯂꯤꯕꯒꯤ ꯃꯔꯝꯗꯤ ꯁꯃꯩꯔꯥꯡꯅ ꯍꯣꯁꯄꯤꯇꯥꯜ ꯑꯗꯨꯗ ꯀꯔꯝꯅ ꯂꯩꯔꯤꯕꯅꯣ, ꯃꯍꯥꯛꯄꯨ ꯃꯇꯧ ꯀꯔꯝꯅ ꯍꯥꯠꯀꯗꯕꯅꯣ ꯍꯥꯏꯕꯁꯤꯒꯤ ꯃꯇꯥꯡꯗ ꯇꯥꯟꯖꯥ ꯑꯃ ꯐꯪꯕ꯭ꯔꯥ ꯍꯥꯏꯗꯨꯅ ꯌꯦꯡꯕ ꯂꯥꯛꯂꯤꯕꯅꯤ꯫ ꯑꯃꯔꯣꯝꯗꯅ ꯑꯃꯨꯛ ꯃꯥꯒꯤ ꯄ꯭ꯔꯖꯥꯒꯤ ꯑꯋꯥ ꯑꯅꯥ ꯇꯥꯔꯛꯄ ꯃꯇꯝꯗ ꯌꯦꯡꯁꯤꯟꯕ ꯆꯠꯂꯤ, ꯃꯥꯕꯨ ꯑꯐꯕ MLA ꯑꯃꯅꯤ ꯍꯥꯏꯗꯨꯅ ꯃꯤꯌꯥꯝ ꯃꯃꯥꯡꯗ ꯎꯠꯄ ꯄꯥꯝꯕꯒꯤꯁꯨ ꯂꯥꯛꯂꯤꯕꯅꯤ꯫ MLA ꯅꯣꯗꯤꯌꯥꯆꯟꯅ ꯁꯦꯂꯣꯡꯕꯗ, "ꯅꯪꯗꯤ ꯃꯅꯨꯡꯗ ꯆꯪꯂꯛꯂꯒꯅꯨ, ꯀꯗꯥꯏꯗꯅꯣꯃ ꯊꯩꯗꯣꯛꯂꯒ ꯂꯩꯔꯨꯔꯣ꯫ ꯑꯗꯨꯒ ꯑꯃꯅ ꯐꯖꯕ ꯇꯥꯟꯖꯥ ꯑꯃ ꯐꯪꯂꯕꯗꯤ ꯅꯪ ꯀꯥꯎꯕ ꯌꯥꯗꯦꯀꯣ꯫" ꯁꯦꯂꯣꯡꯕꯅ, "ꯍꯣꯏ ꯁꯥꯍꯦꯕ, ꯇꯟꯖꯥꯕꯨ ꯐꯪꯂꯕꯗꯤ ꯑꯩꯒꯤꯗꯤ ꯁꯦꯝ ꯁꯥꯗꯨꯅ ꯂꯩꯔꯕꯅꯤ꯫" MLAꯅ ꯑꯃꯨꯛ, "ꯊꯕꯛ ꯑꯁꯤ ꯊꯨꯅ ꯄꯥꯡꯊꯣꯛꯇꯕ ꯌꯥꯗꯕꯅꯤ꯫ ꯃꯗꯨ ꯅꯠꯇ꯭ꯔꯕꯗꯤ ꯑꯩꯈꯣꯏ ꯂꯣꯏꯅꯃꯛ ꯑꯋꯥꯐꯝꯗ ꯇꯥꯕꯗꯤ ꯁꯣꯏꯗ꯭ꯔꯕꯅꯤ꯫ ꯌꯦꯡꯉꯨ, ꯃꯥꯒꯤ ꯃꯁꯥꯗꯤ ꯅꯣꯡꯃ ꯅꯣꯡꯃꯒꯤ ꯐꯒꯠꯂꯛꯀꯅꯤ꯫ ꯑꯗꯨꯅ ꯌꯥꯔꯕꯗꯤ ꯉꯁꯤꯃꯛ ꯊꯕꯛ ꯑꯁꯤ ꯄꯥꯡꯊꯣꯛꯅꯕ ꯇꯧꯁꯤ꯫ ꯑꯗꯨꯅ ꯌꯦꯡꯉꯨ ꯍꯩ, ꯑꯩ ꯋꯥ ꯍꯥꯏꯒꯦ, ꯃꯨꯟꯅ ꯇꯥꯎ꯫" ꯁꯦꯂꯣꯡꯕꯅ, "ꯍꯥꯏꯕꯤꯌꯨ ꯁꯥꯍꯦꯕ, ꯀꯔꯝꯕ ꯋꯥꯐꯝꯅꯣ?" MLA ꯅꯣꯗꯤꯌꯥ ꯁꯥꯅ, "ꯑꯩꯅ ꯁꯃꯩꯔꯥꯡꯅ ꯂꯩꯔꯤꯕ ꯀꯥ ꯑꯗꯨꯗ ꯆꯪꯒꯅꯤ꯫ ꯃꯥꯕꯨ ꯁꯦꯟꯅꯔꯤꯕ ꯃꯤꯑꯣꯏꯁꯤꯡ ꯑꯗꯨꯒ ꯋꯥꯔꯤ ꯋꯥꯇꯥꯏ ꯉꯥꯏꯍꯥꯛ ꯁꯥꯟꯅꯔꯒ ꯑꯩꯅ ꯆꯠꯈꯤꯅꯕꯒꯤꯗꯃꯛ ꯊꯣꯛꯂꯛꯄ ꯇꯟꯖꯥ ꯑꯗꯨꯗ ꯃꯈꯣꯏꯅ ꯑꯩꯕꯨ ꯊꯤꯟꯗꯣꯛꯄ ꯁꯣꯏꯗꯅ ꯊꯣꯛꯂꯛꯀꯅꯤ꯫ ꯃꯈꯣꯏ ꯂꯣꯏꯅꯃꯛꯅ ꯑꯩꯕꯨ ꯊꯤꯟꯗꯣꯛꯄ ꯊꯣꯛꯂꯛꯂꯕꯅꯤꯅ ꯀꯥꯗꯨꯗ ꯀꯅꯥꯁꯨ ꯂꯩꯔꯔꯣꯏ꯫ ꯅꯪꯅ ꯃꯗꯨꯒꯤ ꯈꯨꯗꯣꯡꯆꯥꯕꯗꯨ ꯂꯧꯔꯒ ꯀꯥꯗꯨꯗ ꯆꯪꯁꯤꯟꯒꯗꯕꯅꯤ꯫ ꯑꯗꯨꯒ ꯇꯟꯖꯥ ꯑꯗꯨꯃꯛꯇꯗ ꯅꯪꯅ ꯁꯃꯩꯔꯥꯡ ꯑꯗꯨꯕꯨ ꯃꯈꯧꯔꯤ ꯑꯗꯨ ꯃꯦꯠꯈꯥꯏꯔꯒ ꯍꯥꯠꯇꯣꯛꯀꯗꯕꯅꯤ꯫ ꯑꯗꯨꯒ ꯊꯕꯛ ꯑꯗꯨ ꯂꯣꯏꯔꯕ ꯃꯇꯨꯡ ꯌꯥꯝꯅ ꯊꯨꯅ ꯀꯥ ꯑꯗꯨꯗꯒꯤ ꯊꯣꯛꯂꯛꯀꯗꯕꯅꯤꯀꯣ꯫ ꯃꯈꯣꯏꯅ ꯆꯪꯉꯛꯇ꯭ꯔꯤꯉꯩꯗ ꯁꯣꯏꯕ ꯌꯥꯗꯦꯀꯣ꯫ ꯌꯥꯝꯅ ꯆꯦꯛꯁꯤꯟꯅ ꯇꯧꯒꯗꯕꯅꯤ꯫" ꯁꯦꯂꯣꯡꯕꯅ, "ꯐꯅꯤ MLA ꯁꯥꯍꯦꯕ, ꯑꯩ ꯐꯅꯕ ꯄꯨꯝꯅꯃꯛ ꯁꯤꯟꯖꯔꯒꯦ꯫ ꯑꯗꯨꯕꯨ ꯑꯩꯅ ꯆꯤꯡꯅꯕ ꯑꯃꯗꯤ꯫" MLA ꯅꯣꯗꯤꯌꯥ ꯁꯥꯅ, "ꯍꯥꯏꯌꯨꯅꯦ, ꯀꯔꯤ ꯂꯩꯔꯕ?" ꯁꯦꯂꯣꯡꯕꯅ, "ꯑꯇꯩ ꯀꯩꯁꯨ ꯊꯣꯏꯗꯣꯛꯄ ꯑꯔꯨꯕ ꯋꯥꯕꯨꯗꯤ ꯅꯠꯇꯦꯗ꯫ ꯉꯁꯥꯏꯁꯤ ꯑꯩꯈꯣꯏ ꯏꯃꯥꯒ ꯑꯩꯈꯣꯏ ꯇꯥꯆꯧꯒꯤ ꯃꯆꯥꯅꯨꯄꯤꯒ ꯃꯈꯣꯏꯁꯨ ꯍꯣꯁꯄꯤꯇꯥꯜ ꯑꯁꯤꯗ ꯆꯠꯈꯤꯕꯅꯤ꯫ ꯑꯗꯨꯅ ꯃꯈꯣꯏꯁꯨ ꯁꯣꯏꯗꯅ ꯀꯥ ꯑꯁꯤꯗ ꯂꯩꯔꯝꯒꯗꯕ ꯃꯥꯜꯂꯤꯗ꯫" MLA ꯅꯣꯗꯤꯌꯥ ꯁꯥꯅ, "ꯑꯗ ꯀꯩꯗꯧꯔꯕ?" ꯁꯦꯂꯣꯡꯕꯅ, "ꯑꯗ ꯍꯣꯔꯦꯟ ꯁꯥꯍꯦꯕꯄꯨ ꯃꯈꯣꯏꯅ ꯊꯤꯟꯗꯣꯛꯄ ꯊꯣꯛꯂꯛꯄꯗꯨꯗꯗꯤ ꯃꯥꯒꯤ ꯃꯆꯥꯅꯨꯄꯤ ꯄꯦꯅꯨꯗꯤ ꯀꯥꯗꯨꯗ ꯁꯣꯏꯗꯅ ꯂꯩꯍꯧꯒꯅꯤ, ꯃꯄꯥꯒꯤ ꯃꯅꯥꯛꯇ꯫ ꯃꯁꯤ ꯑꯩꯒꯤ ꯊꯥꯖꯕꯅꯤ꯫" ꯁꯦꯂꯣꯡꯕꯒꯤ ꯋꯥꯍꯩ ꯑꯗꯨꯗ MLA ꯅꯣꯗꯤꯌꯥ ꯁꯥꯅ ꯃꯔꯧ ꯂꯩꯕ ꯃꯤꯅꯣꯛ ꯑꯃꯒ ꯅꯣꯛꯂꯒ, "ꯍꯦꯔꯥ ꯑꯗꯨꯒꯤꯕꯣ, ꯌꯦꯡꯉꯨ, ꯑꯩ ꯇꯧꯒꯅꯤ꯫ ꯑꯗꯨꯒꯤ ꯁꯔꯨꯛ ꯅꯪꯅ ꯇꯧꯒꯗꯧꯔꯤꯕ ꯊꯕꯛ, ꯅꯪꯒꯤ ꯅꯊꯧ ꯑꯗꯣꯝꯗ, ꯃꯗꯨꯗ ꯃꯥꯏ ꯄꯥꯛꯅ ꯄꯥꯡꯊꯣꯛꯅꯕ ꯋꯥꯈꯜ ꯊꯥꯗꯔꯒ ꯑꯣꯏꯅ ꯂꯩꯌꯨ꯫" ꯁꯦꯂꯣꯡꯕꯅ, "ꯑꯩ ꯄꯨꯝꯅꯃꯛ ꯈꯪꯖꯔꯦ꯫ ꯉꯁꯤꯗꯤ ꯃꯍꯥꯛꯀꯤ ꯑꯔꯣꯏꯕ ꯅꯨꯃꯤꯠꯅꯤ꯫" MLA ꯅꯣꯗꯤꯌꯥ ꯁꯥꯅ, "ꯐꯔꯦ, ꯑꯗꯨꯗꯤ ꯑꯩ ꯃꯥꯒꯤ ꯃꯅꯥꯛꯇ ꯆꯪꯉꯨꯔꯒꯦ꯫ ꯅꯪꯁꯨ ꯃꯐꯝ ꯆꯥꯕ ꯑꯃ ꯌꯦꯡꯂꯒ ꯃꯤꯀꯨꯞ ꯅꯥꯍꯨꯝꯁꯤꯡꯅ ꯂꯩꯔꯣ꯫" ꯑꯁꯨꯝꯅ ꯋꯥꯍꯩ ꯑꯁꯤ ꯁꯦꯂꯣꯡꯕꯗ ꯍꯥꯏꯔꯝꯂꯒ MLA ꯅꯣꯗꯤꯌꯥ ꯁꯥ ꯁꯥꯃꯩꯔꯥꯡꯅ ꯂꯩꯔꯤꯕ ꯀꯥ ꯑꯗꯨꯗ ꯆꯪꯂꯛꯂꯝꯃꯤ꯫ MLAꯅ ꯆꯪꯂꯛꯄꯗꯨ ꯎꯕꯗ ꯈꯨꯜꯒꯤ ꯃꯤꯑꯣꯏ ꯑꯃꯗꯤ ꯁꯥꯃꯩꯔꯥꯡꯒꯤ ꯃꯃꯥ, ꯃꯈꯣꯏꯅ MLAꯕꯨ ꯕꯦꯕꯥꯔꯒ ꯂꯣꯏꯅꯅ ꯑꯣꯛꯂꯝꯃꯤ꯫ ꯄꯦꯅꯨꯅꯁꯨ MLA ꯑꯗꯨꯗ ꯃꯨꯟꯅ ꯌꯦꯡꯉꯤ꯫ MLA ꯑꯗꯨꯒꯤ ꯃꯑꯣꯡ ꯃꯇꯧ ꯑꯗꯨꯗ ꯄꯦꯅꯨꯗꯤ ꯃꯉꯣꯟꯗ ꯆꯤꯡꯅꯕꯒꯨꯝꯕ ꯑꯃꯗꯤ ꯃꯁꯥꯗ ꯐꯥꯎꯔꯤꯕꯅꯤ꯫ ꯅꯥꯀꯜ ꯑꯃꯔꯣꯝꯗ ꯁꯃꯩꯔꯥꯡ ꯊꯧꯗꯣꯛ ꯄꯨꯝꯕꯒꯤ ꯃꯔꯨ ꯑꯣꯏꯔꯤꯕ ꯃꯤꯐꯠꯇ MLA ꯑꯗꯨꯅ ꯂꯥꯟꯖꯗꯕ ꯑꯃꯒꯨꯝꯅ ꯃꯍꯥꯛꯀꯤ ꯃꯅꯥꯛꯇ ꯂꯥꯛꯇꯨꯅ ꯃꯈꯣꯏꯒꯤ ꯃꯃꯥꯡꯃꯛꯇꯗ ꯂꯦꯞꯇꯨꯅ ꯂꯩꯕꯗꯨ ꯎꯔꯨꯕꯗ ꯑꯆꯥꯛꯄ ꯃꯩꯇꯥꯟꯗ ꯑꯀꯟꯕ ꯅꯨꯡꯁꯤꯠꯀꯤ ꯁꯥꯎꯝꯅ ꯌꯩꯕꯗ ꯍꯥꯟꯅꯗꯒꯤ ꯍꯦꯟꯅ ꯃꯁꯦꯛ ꯃꯉꯥꯜꯒ ꯂꯣꯏꯅꯅ ꯆꯥꯛꯈꯠꯂꯛꯄꯒꯨꯝꯅ ꯃꯍꯥꯛꯀꯤ ꯊꯃꯣꯏ ꯑꯃꯗꯤ ꯄꯨꯛꯅꯤꯡ ꯋꯥꯈꯜ ꯄꯨꯝꯕꯗꯨ ꯁꯥꯎꯅꯤꯡꯕꯒꯤ ꯃꯌꯥꯏꯅ ꯈꯝ ꯊꯦꯡꯕ ꯍꯥꯏꯕꯗꯨ ꯑꯣꯏꯔꯝꯃꯤ꯫ ꯀꯥꯗꯨꯗ ꯂꯩꯔꯤꯕ ꯃꯍꯥꯛꯀꯤ ꯃꯃꯥ, ꯃꯆꯥꯅꯨꯄꯤ ꯄꯦꯅꯨ ꯑꯃꯗꯤ ꯈꯨꯜꯒꯤ ꯃꯤꯑꯣꯏ ꯃꯈꯣꯏ ꯄꯨꯝꯅꯃꯛꯇ ꯐꯠꯇ꯭ꯔꯕ MLA ꯑꯗꯨꯅ ꯇꯧꯈꯤꯕ ꯊꯕꯛꯁꯤꯡ ꯑꯗꯨ ꯃꯌꯦꯛ ꯁꯦꯡꯅ ꯍꯥꯏꯕ ꯄꯥꯝꯂꯝꯃꯤ꯫ ꯑꯗꯨꯕꯨ ꯋꯥ ꯉꯥꯡꯕ ꯉꯝꯗꯕ ꯑꯃꯗꯤ ꯂꯦꯡꯕ ꯈꯣꯠꯄ ꯃꯄꯨꯡ ꯐꯥꯅ ꯉꯝꯗ꯭ꯔꯤꯕꯅꯤꯅ ꯃꯃꯤꯠ ꯑꯗꯨꯅ ꯁꯥꯡꯅ ꯌꯦꯡꯕ ꯅꯠꯇꯅ ꯎꯄꯥꯏ ꯂꯩꯔꯝꯗꯦ꯫ ꯑꯃꯔꯣꯝꯗ ꯁꯃꯩꯔꯥꯡ ꯍꯧꯖꯤꯛ ꯍꯧꯖꯤꯛ ꯑꯣꯛꯁꯤꯖꯦꯟ ꯃꯥꯁꯛ ꯎꯞꯇꯨꯅ ꯂꯩꯔꯤꯕꯅꯤ꯫ ꯁꯃꯩꯔꯥꯡꯒꯤ ꯃꯃꯥꯗꯤ MLA ꯑꯗꯨꯅ ꯇꯧꯈꯤꯕ ꯐꯠꯇ꯭ꯔꯕ ꯊꯕꯛ, ꯃꯃꯧ ꯅꯨꯄꯤ ꯑꯗꯨꯕꯨ ꯃꯍꯥꯛꯀꯤ ꯊꯧꯔꯥꯡꯅ ꯍꯥꯠꯈꯤꯕ, ꯃꯆꯥ ꯅꯤꯄꯥ ꯑꯁꯤꯅ ꯇꯝꯊꯤꯅ ꯁꯣꯛꯍꯟꯗꯨꯅ ꯑꯁꯤꯒꯤ ꯐꯤꯕꯝ ꯑꯁꯤꯗ ꯑꯣꯏꯍꯜꯂꯛꯈꯤꯕꯁꯤ ꯃꯥꯒꯤ ꯃꯥꯡꯗ ꯂꯩꯔꯤꯕ MLA ꯑꯁꯤꯒꯤ ꯈꯨꯖꯤꯟ ꯊꯧꯔꯥꯡꯅꯤ ꯍꯥꯏꯕꯁꯤ ꯈꯪꯖꯗꯕꯅꯤꯅ ꯏꯆꯝ ꯆꯝꯅ MLA ꯅꯣꯗꯤꯌꯥꯆꯥꯟꯒ ꯋꯥꯔꯤ ꯁꯥꯟꯅꯗꯨꯅ ꯂꯩꯔꯤ꯫ MLA ꯅꯣꯗꯤꯌꯥꯆꯥꯟꯅ ꯑꯁꯨꯝꯅ ꯍꯥꯏꯔꯛꯂꯝꯃꯤ, "ꯀꯔꯤꯁꯨ ꯋꯥꯕꯤꯔꯨꯒꯅꯨꯗ꯫ ꯃꯔꯥꯜ ꯂꯩꯔꯕ ꯐꯠꯇ꯭ꯔꯕ ꯃꯤꯑꯣꯏꯁꯤꯡ ꯑꯗꯨ ꯑꯩꯅ ꯑꯊꯨꯕ ꯃꯇꯝꯗ ꯁꯣꯏꯗꯅ ꯐꯥꯅꯕ ꯍꯣꯠꯅꯒꯅꯤ꯫ ꯑꯥꯏꯟꯒꯤ ꯃꯇꯨꯡ ꯏꯟꯅ ꯐꯪꯐꯝ ꯊꯣꯛꯄ ꯆꯩꯔꯥꯛ ꯑꯗꯨ ꯁꯣꯏꯗꯅ ꯐꯪꯍꯟꯒꯅꯤ꯫ ꯑꯗꯣ ꯉꯁꯤꯒꯤꯗꯤ ꯑꯩꯁꯤ ꯊꯣꯡ ꯁꯪꯒꯥꯒꯗꯕ ꯑꯃ ꯌꯥꯎꯔꯨꯒꯗꯕꯁꯨ ꯂꯩ꯫ ꯑꯗꯨꯅ ꯑꯃꯨꯛ ꯌꯥꯎꯖꯔꯨꯈꯤꯒꯦ꯫ ꯑꯁꯤ ꯌꯥꯝꯕꯗꯤ ꯅꯠꯇꯦꯗ, ꯂꯨꯄꯥ 10,000 ꯈꯁꯤꯗꯪꯗꯤ꯫ ꯀꯩ ꯀꯩꯅꯣ ꯃꯇꯦꯡ ꯃꯇꯦꯡ ꯑꯣꯏꯅꯕ꯫" ꯁꯃꯩꯔꯥꯡꯒꯤ ꯃꯃꯥꯅ, "ꯁꯦꯜꯒꯤꯗꯤ ꯌꯥꯔꯒꯅꯤꯗ MLA ꯁꯥꯍꯦꯕ꯫ MLA ꯁꯥꯍꯦꯕꯃꯛꯅ ꯑꯁꯨꯝꯅ ꯂꯦꯡꯕꯤꯔꯛꯄꯁꯤ ꯑꯃꯨꯛ ꯄꯦꯟꯖꯕ ꯑꯅꯤ ꯁꯨꯗ꯭ꯔꯤ꯫" MLA ꯅꯣꯗꯤꯌꯥꯆꯥꯟꯅ, "ꯄꯥꯏꯁꯤꯟꯕꯤꯌꯨ, ꯄꯥꯏꯁꯤꯟꯕꯤꯌꯨ꯫ ꯁꯤꯗꯁꯨ ꯅꯠꯇꯦ, ꯃꯈꯥ ꯇꯥꯕ ꯑꯉꯝꯕ ꯃꯇꯦꯡ ꯑꯩꯅ ꯁꯣꯏꯗꯅ ꯄꯥꯡꯖꯒꯦ꯫" ꯁꯃꯩꯔꯥꯡꯒꯤ ꯇꯧꯔꯤꯕ ꯃꯑꯣꯡ ꯀꯔꯤꯁꯨ ꯈꯪꯖꯗ꯭ꯔꯤꯕ ꯃꯍꯥꯛꯀꯤ ꯑꯁꯣꯟꯕꯤ ꯃꯃꯥꯅ ꯐꯠꯇ꯭ꯔꯕ MLA ꯑꯁꯤꯕꯨ ꯀꯌꯥꯗ ꯆꯝꯅ ꯈꯟꯖꯕ ꯑꯃꯗꯤ MLA ꯅꯣꯗꯤꯌꯥꯆꯥꯟꯅ ꯁꯦꯝꯖꯤꯟ ꯁꯥꯖꯤꯟꯗꯨꯅ ꯑꯋꯥꯠ ꯑꯄꯥ ꯁꯥꯔꯒ ꯍꯥꯏꯔꯤꯕ ꯋꯥ ꯃꯌꯥꯝ ꯑꯗꯨ ꯇꯥꯕꯗ ꯃꯍꯥꯛꯇꯤ ꯈꯥꯡꯕ ꯉꯝꯂꯝꯗꯦ꯫ MLAꯅ ꯆꯠꯂꯝꯗꯥꯏꯗ ꯃꯔꯧ ꯂꯩꯅ ꯌꯦꯡꯂꯒ ꯐꯃꯨꯡꯗ ꯍꯤꯞꯂꯤꯕ ꯁꯃꯩꯔꯥꯡꯒꯤ ꯃꯅꯥꯛꯇ ꯆꯪꯁꯤꯜꯂꯛꯂꯒ ꯃꯥꯒꯤ ꯅꯥꯀꯣꯡ ꯃꯌꯥ ꯑꯗꯨꯗ, "ꯁꯤꯗꯒꯤꯗꯤ ꯑꯋꯥꯕꯒꯤ ꯃꯇꯝ ꯂꯣꯏꯔꯦꯗꯣ, ꯁꯥꯟꯇꯤ ꯐꯪꯂꯒꯅꯤ꯫ ꯑꯩ ꯑꯃꯨꯛ ꯆꯠꯂꯨꯈꯤꯒꯦ꯫" ꯁꯃꯩꯔꯥꯡ MLA ꯑꯗꯨꯒꯤ ꯋꯥꯍꯩ ꯑꯗꯨꯗ ꯃꯁꯥꯗꯨ ꯁꯥꯎꯅꯤꯡꯕꯅ ꯃꯊꯛ ꯃꯈꯥ ꯑꯣꯜꯂꯝꯃꯤ꯫ MLA ꯑꯗꯨꯅ ꯍꯥꯏꯔꯤꯕ ꯅꯨꯡꯒꯤ ꯑꯣꯏꯕ ꯑꯥꯔꯊ ꯑꯗꯨꯗꯤ ꯃꯍꯥꯛꯀꯤ ꯑꯅꯥꯕꯗꯨ ꯐꯗꯨꯅ ꯁꯥꯟꯇꯤ ꯐꯪꯂꯒꯅꯤ ꯍꯥꯏꯕ ꯅꯠꯇꯦ꯫ ꯃꯍꯥꯛꯀꯤ ꯑꯔꯣꯏꯕ ꯃꯤꯀꯨꯞ ꯑꯗꯨ ꯑꯊꯨꯕ ꯃꯇꯝꯗ ꯂꯥꯛꯂꯒꯅꯤ꯫ ꯑꯗꯨꯅ ꯃꯔꯝ ꯑꯣꯏꯔꯒ ꯑꯅꯥꯕꯒꯤ ꯆꯩꯅꯥ ꯈꯥꯡꯗꯨꯅ ꯂꯩꯔꯤꯕꯗꯨ ꯀꯣꯛꯈꯤꯗꯨꯅ ꯂꯥꯏꯔꯝꯂꯦꯟꯗ ꯁꯥꯟꯇꯤ ꯐꯪꯂꯒꯅꯤ ꯍꯥꯏꯗꯨꯅ ꯅꯥꯀꯣꯏꯅꯅ ꯍꯥꯏꯔꯝꯂꯤꯕꯅꯤ꯫ ꯃꯁꯤꯒꯤ ꯃꯇꯨꯡ MLAꯅ ꯆꯠꯅꯕ ꯇꯧꯔꯛꯄꯗ MLAꯅ ꯄꯦꯅꯨꯗ ꯌꯦꯡꯂꯒ, "ꯕꯦꯝꯃ, ꯑꯪꯀꯜꯅ ꯅꯪꯒꯤ ꯑꯍꯥꯎꯕ ꯑꯆꯥꯄꯣꯠ ꯃꯌꯥꯝ ꯑꯃꯁꯨ ꯂꯩꯔꯝꯒꯦ꯫ ꯂꯥꯛꯑꯣꯗꯅ, ꯑꯪꯀꯜꯒ ꯆꯠꯁꯤ꯫" ꯄꯦꯅꯨꯅ, "ꯑꯩ ꯆꯠꯅꯤꯡꯗꯦꯗ ꯀꯩꯁꯨ, ꯆꯠꯈ꯭ꯔꯣ ꯅꯪ꯫" ꯃꯁꯤꯗ ꯃꯥꯒꯤ ꯃꯕꯣꯛꯅ, "ꯍꯩꯃꯥ, ꯑꯗꯨꯃꯥꯏꯅ ꯍꯥꯏꯕ ꯍꯧꯅꯕ꯭ꯔꯥ? ꯃꯥꯡꯗ ꯂꯦꯞꯂꯤꯕꯁꯤ ꯂꯝꯗꯝꯁꯤꯒꯤ MLAꯅꯤ, ꯑꯩꯈꯣꯏ ꯃꯤꯌꯥꯝꯒꯤꯗꯤ ꯏꯁꯣꯔꯒꯨꯝꯕꯅꯤꯀꯣ꯫" MLAꯅ ꯅꯣꯛꯁꯤꯟꯅꯔꯒ, "ꯀꯥꯏꯗꯦꯗ, ꯀꯥꯏꯗꯦꯗ, ꯑꯉꯥꯡꯅꯤꯅ ꯍꯦꯛ ꯈꯪꯖꯗꯗꯅ ꯇꯧꯖꯔꯤꯕꯅꯤ꯫" ꯃꯁꯤꯗꯒꯤ MLAꯅ ꯑꯃꯨꯛ ꯄꯦꯅꯨꯒꯤ ꯃꯈꯨꯠ ꯑꯗꯨ ꯄꯥꯏꯔꯒ, "ꯂꯥꯛꯑꯣ, ꯂꯥꯛꯑꯣ ꯕꯦꯝꯃ, ꯏꯆꯥꯒꯤ ꯑꯍꯥꯎ ꯑꯍꯥꯎꯕ ꯑꯆꯥꯄꯣꯠ ꯃꯌꯥꯝ ꯑꯃꯁꯨ ꯑꯪꯀꯜꯅ ꯂꯩꯔꯝꯗꯣꯏꯅꯤ꯫ ꯂꯥꯛꯑꯣ, ꯂꯥꯛꯑꯣ꯫" ꯄꯦꯅꯨ ꯍꯟꯗꯛꯇꯤ MLA ꯑꯗꯨꯗ ꯀꯔꯤꯁꯨ ꯍꯥꯏꯔꯝꯗꯦ꯫ ꯁꯥꯃꯩꯔꯥꯡꯒꯤ ꯃꯃꯥ ꯑꯃꯗꯤ ꯈꯨꯜꯒꯤ ꯃꯤꯑꯣꯏ ꯑꯗꯨꯅꯁꯨ, "ꯁꯥꯍꯦꯕ, ꯑꯩꯈꯣꯏ ꯑꯁ꯭ꯋꯥꯏ ꯐꯥꯎꯕ ꯊꯤꯟꯗꯣꯛꯆꯒꯦ, ꯂꯦꯡꯊꯣꯛꯂꯁꯤꯗꯣ꯫" MLA ꯅꯣꯗꯤꯌꯥꯁꯥꯅ, "ꯐꯒꯅꯤ, ꯐꯒꯅꯤ꯫ ꯑꯗꯨꯒ ꯍꯤꯗꯥꯛ ꯂꯥꯡꯊꯛ ꯀꯔꯤ ꯀꯔꯥ ꯂꯩꯒꯗꯕ ꯑꯋꯥꯠ ꯑꯄꯥ ꯂꯩꯔꯕꯁꯨ ꯑꯩ ꯍꯧꯖꯤꯛꯃꯛ ꯂꯣꯏꯅ ꯂꯩꯖꯔꯝꯂꯒꯦ꯫ ꯄꯨꯟꯅ ꯍꯦꯛ ꯊꯣꯛꯃꯤꯟꯅꯔꯁꯤ꯫" ꯈꯨꯜꯒꯤ ꯃꯤꯑꯣꯏ ꯑꯗꯨꯅ, "ꯐꯒꯅꯤ ꯁꯥꯍꯦꯕ, ꯂꯦꯡꯊꯣꯛꯂꯁꯤꯗꯣ꯫" ꯑꯁꯨꯝꯅ ꯄꯦꯅꯨꯕꯨꯅ MLA ꯅꯣꯗꯤꯌꯥꯁꯥꯅ ꯃꯈꯨꯠ ꯁꯝꯂꯒ ꯃꯈꯣꯏ ꯄꯨꯟꯅ ꯀꯥꯗꯨꯗꯒꯤ ꯊꯣꯛꯂꯛꯂꯝꯃꯤ꯫ ꯁꯥꯃꯩꯔꯥꯡꯗꯤ MLA ꯑꯗꯨꯅ ꯃꯆꯥꯅꯨꯄꯤ ꯑꯗꯨ ꯃꯈꯨꯠ ꯁꯝꯗꯨꯅ ꯊꯣꯛꯈꯤꯕ ꯑꯃꯗꯤ ꯅꯨꯡꯁꯤꯕ ꯁꯥꯗꯨꯅ ꯍꯥꯏꯔꯤꯕ ꯋꯥꯍꯩꯁꯤꯡ ꯑꯗꯨ ꯇꯥꯔꯒ ꯃꯆꯥꯅꯨꯄꯤ ꯑꯗꯨ ꯑꯃꯨꯛ ꯀꯔꯝꯕ ꯈꯨꯗꯣꯡꯊꯤꯕ ꯑꯃ ꯅꯪꯒꯗꯧꯔꯤꯕꯅꯣ ꯍꯥꯏꯗꯨꯅ ꯋꯥꯈꯜꯗ ꯃꯣꯟ ꯃꯣꯟ ꯈꯜꯂꯝꯃꯤ꯫ ꯃꯈꯣꯏꯅ ꯑꯁꯨꯝ ꯀꯥꯗꯨꯗꯒꯤ ꯍꯦꯛ ꯊꯣꯛꯈꯤꯕꯒ ꯏꯀꯥꯟ ꯀꯥꯟꯅꯗꯅ ꯉꯁꯥꯏꯗꯒꯤ ꯇꯟꯖꯥ ꯌꯦꯡꯗꯨꯅ ꯂꯩꯔꯤꯕ ꯁꯦꯂꯣꯡꯕ ꯑꯗꯨ ꯄꯔꯞ ꯄꯔꯞ ꯃꯌꯥꯝꯕ ꯁꯥꯃꯩꯔꯥꯡꯅ ꯂꯩꯔꯤꯕ ꯀꯥ ꯑꯗꯨꯗ ꯆꯪꯂꯛꯂꯝꯃꯤ꯫ ꯁꯦꯂꯣꯡꯕꯅ ꯆꯪꯂꯛꯄꯗꯨ ꯃꯌꯥꯝꯕ ꯁꯥꯃꯩꯔꯥꯡꯅꯁꯨ ꯎꯔꯝꯃꯤ꯫ ꯃꯥꯅꯁꯨ ꯈꯪꯏ, ꯃꯗꯨꯗꯤ ꯃꯅꯥꯎ ꯅꯤꯄꯥ ꯁꯦꯂꯣꯡꯕꯅ ꯃꯤ ꯂꯩꯇꯕ ꯇꯟꯖꯥ ꯌꯦꯡꯂꯒ ꯆꯪꯂꯛꯂꯤꯕꯗꯨ ꯀꯔꯤ ꯄꯥꯝꯕꯒꯤꯅꯣ ꯍꯥꯏꯕꯗꯨ꯫ ꯃꯁꯥꯅ ꯃꯁꯥꯕꯨ ꯉꯥꯛꯊꯣꯛꯆꯅꯕꯒꯤ ꯎꯄꯥꯏ ꯂꯩꯇ꯭ꯔꯕ ꯁꯥꯃꯩꯔꯥꯡꯅ ꯁꯤꯒꯅꯤ ꯍꯥꯏꯕꯒꯤ ꯊꯣꯏꯅ ꯋꯥꯔꯨꯕ ꯇꯧꯗ꯭ꯔꯤ꯫ ꯃꯍꯥꯛꯅ ꯋꯥꯔꯤꯕꯗꯤ ꯃꯍꯥꯛꯅ ꯂꯩꯈꯤꯗ꯭ꯔꯕ ꯃꯇꯨꯡ ꯃꯆꯥꯅꯨꯄꯤ ꯄꯦꯅꯨ ꯑꯃꯗꯤ ꯃꯍꯥꯛꯀꯤ ꯃꯃꯥꯅ ꯀꯔꯤ ꯑꯣꯏꯍꯧꯕ ꯑꯁꯤꯒꯤꯅꯤ ꯃꯍꯥꯛꯅ ꯋꯥꯖꯕꯗꯤ꯫ ꯑꯁꯨꯝꯅ ꯁꯦꯂꯣꯡꯕꯅ ꯃꯌꯥꯝꯕꯅ ꯍꯤꯞꯂꯤꯕ ꯐꯃꯨꯡ ꯑꯗꯨ ꯇꯝꯅ ꯇꯞꯅ ꯇꯞꯅ ꯆꯪꯁꯤꯜꯂꯛꯂꯝꯃꯤ꯫ ꯑꯗꯨꯒ ꯃꯌꯥꯝꯕꯗ ꯌꯦꯡꯂꯒ ꯑꯁꯨꯝꯅ ꯍꯥꯏꯔꯛꯏ, "ꯑꯩꯅ ꯂꯥꯛꯂꯤꯕꯁꯤ ꯂꯣꯏꯁꯤꯟꯍꯧꯗꯕ ꯊꯕꯛ ꯃꯆꯦꯠ ꯑꯃ ꯂꯣꯏꯁꯤꯟꯕ ꯂꯥꯛꯄꯅꯤ꯫" ꯋꯥꯍꯩ ꯑꯁꯤ ꯍꯥꯏꯔꯕ ꯃꯇꯨꯡ ꯁꯦꯜꯍꯣꯡꯕꯅ ꯃꯌꯥꯝꯕꯒꯤ ꯑꯣꯛꯁꯤꯖꯦꯟ ꯃꯥꯁꯛ ꯑꯗꯨ ꯂꯧꯊꯣꯛꯂꯝꯃꯤ꯫ ꯑꯣꯛꯁꯤꯖꯦꯟ ꯃꯥꯁꯛ ꯑꯗꯨ ꯍꯦꯛ ꯂꯧꯊꯣꯛꯈꯤꯕꯗꯒꯤ ꯁꯥꯃꯩꯔꯥꯡ ꯁꯣꯔ ꯍꯣꯟꯕ ꯌꯥꯝꯅ ꯋꯥꯔꯛꯂꯝꯃꯤ ꯑꯃꯗꯤ ꯃꯍꯥꯛ ꯁꯣꯔ ꯌꯥꯝꯅ ꯁꯥꯡꯅ ꯁꯥꯡꯅ ꯍꯣꯟꯕꯁꯨ ꯍꯧꯔꯛꯂꯝꯃꯤ꯫ ꯃꯥꯅ ꯑꯁꯨꯝꯅ ꯑꯋꯥꯕ ꯈꯥꯡꯗꯨꯅ ꯂꯩꯔꯤꯉꯩ ꯇꯥꯟꯖꯥꯁꯤꯗ ꯃꯤꯅꯨꯡꯁꯤ ꯂꯩꯇ꯭ꯔꯕ ꯁꯥꯒ ꯄꯥꯡꯈꯛ ꯑꯣꯏꯔꯕ ꯃꯅꯥꯎ ꯅꯤꯄꯥ ꯑꯗꯨꯅ ꯃꯌꯥꯝꯕꯒꯤ ꯃꯈꯧꯔꯤ ꯑꯗꯨ ꯌꯥꯝꯅ ꯀꯟꯅ ꯃꯦꯠꯈꯥꯏꯔꯝꯃꯤ꯫ ꯁꯥꯃꯩꯔꯥꯡ ꯌꯥꯝꯅ ꯋꯥꯅ ꯃꯃꯤꯠꯇꯒꯤ ꯃꯄꯤ ꯇꯥꯅ ꯅꯤꯡꯉꯝꯗꯕ ꯃꯤꯠꯌꯦꯡ ꯑꯃꯗ ꯃꯅꯥꯎ ꯅꯤꯄꯥ ꯁꯦꯂꯣꯡꯕꯗ ꯌꯦꯡꯂꯝꯂꯒ ꯃꯍꯥꯛꯀꯤꯁꯨ ꯑꯔꯣꯏꯕ ꯃꯤꯀꯨꯞ ꯍꯥꯏꯕꯗꯨ ꯑꯣꯏꯈ꯭ꯔꯦ꯫ ꯁꯦꯂꯣꯡꯕꯅ ꯃꯌꯥꯝꯕꯕꯨ ꯍꯥꯠꯇꯣꯛꯂꯕ ꯃꯇꯨꯡ ꯀꯥꯗꯨꯗꯒꯤ ꯃꯍꯥꯛ ꯌꯥꯝꯅ ꯊꯨꯅ ꯊꯣꯔꯛꯂꯒ ꯇꯥꯟꯖꯥ ꯌꯦꯡꯂꯒ ꯍꯣꯁꯄꯤꯇꯥꯜꯗꯨꯗꯒꯤ ꯂꯣꯟꯅ ꯆꯦꯟꯊꯣꯛꯈ꯭ꯔꯦ꯫ ꯑꯃꯔꯣꯝꯗ ꯉꯥꯏꯍꯥꯛ ꯂꯩꯔꯕ ꯃꯇꯨꯡ ꯁꯥꯃꯩꯔꯥꯡꯒꯤ ꯃꯃꯥꯈꯣꯏꯁꯨ ꯀꯥꯗꯨꯗ ꯑꯃꯨꯛ ꯍꯜꯂꯛꯂꯝꯃꯤ꯫ ꯃꯈꯣꯏꯅ ꯑꯁꯨꯝꯅ ꯀꯥꯗꯨꯗ ꯆꯪꯂꯛꯄ ꯃꯇꯝꯗꯗꯤ ꯁꯥꯃꯩꯔꯥꯡꯒꯤ ꯑꯣꯏꯔꯝꯂꯤꯕ ꯐꯤꯕꯝ ꯑꯗꯨ ꯎꯕꯗ ꯃꯈꯣꯏ ꯌꯥꯝꯅ ꯄꯥꯈꯠꯂꯤ꯫ ꯄꯦꯅꯨꯅ ꯄ꯭ꯔꯞ ꯄ꯭ꯔꯞ ꯆꯪꯁꯤꯜꯂꯛꯇꯨꯅ ꯃꯄꯥꯒꯤ ꯑꯣꯛꯁꯤꯖꯦꯟ ꯃꯥꯁꯛ ꯑꯗꯨ ꯑꯃꯨꯛ ꯎꯞꯁꯤꯟꯕꯤꯔꯝꯃꯤ꯫ ꯑꯗꯨꯕꯨ ꯁꯥꯃꯩꯔꯥꯡ ꯑꯗꯨꯗꯤ ꯃꯈꯥ ꯇꯥꯅ ꯁꯣꯔ ꯍꯣꯜꯂꯛꯈꯤꯗ꯭ꯔꯦ ꯑꯃꯗꯤ ꯉꯁꯥꯏ ꯄꯪꯂꯝꯕ ꯃꯍꯥꯛꯀꯤ ꯃꯃꯤꯠ ꯑꯗꯨꯁꯨ ꯎꯏꯁꯤꯟꯗꯨꯅ ꯑꯗꯨꯃꯛ ꯂꯩꯈ꯭ꯔꯦ꯫ ꯇꯧꯔꯤꯕ ꯊꯧꯑꯣꯡ ꯑꯗꯨꯗ ꯁꯥꯃꯩꯔꯥꯡꯒꯤ ꯃꯃꯥꯅ ꯌꯥꯝꯅ ꯄꯥꯈꯠꯅ ꯈꯨꯜꯒꯤ ꯃꯤꯑꯣꯏ ꯑꯗꯨꯗ, "ꯆꯠꯂꯣ ꯏꯕꯨꯡꯉꯣ, ꯗꯣꯛꯇꯔꯗꯨ ꯑꯃꯨꯛꯇ ꯀꯧꯔꯨꯁꯨ, ꯈꯔ ꯊꯨꯔꯣ ꯏꯕꯨꯡꯉꯣ꯫" ꯑꯁꯨꯝꯅ ꯍꯣꯠꯅꯔꯤꯉꯩ ꯁꯥꯃꯩꯔꯥꯡꯕꯨ ꯂꯥꯌꯦꯡꯂꯤꯕ ꯗꯣꯛꯇꯔ ꯑꯗꯨꯁꯨ ꯃꯐꯝ ꯑꯗꯨꯗ ꯂꯥꯛꯑꯝꯃꯤ꯫ ꯗꯣꯛꯇꯔ ꯂꯥꯛꯄꯗꯨ ꯎꯕꯗ ꯃꯈꯣꯏꯅ ꯁꯥꯃꯩꯔꯥꯡꯒꯤ ꯃꯑꯣꯡ ꯑꯃ ꯇꯧꯗꯨꯅ ꯂꯩꯔꯝꯂꯤ, ꯑꯃꯨꯛꯇ ꯌꯦꯡꯕꯤꯌꯨ ꯍꯥꯏꯗꯨꯅ ꯍꯥꯏꯔꯦ꯫ ꯗꯣꯛꯇꯔ ꯑꯗꯨꯁꯨ ꯁꯥꯃꯩꯔꯥꯡꯒꯤ ꯃꯑꯣꯡ ꯑꯗꯨꯗ ꯆꯤꯡꯅꯗꯨꯅ ꯌꯥꯝꯅ ꯄꯥꯈꯠꯅ ꯁꯥꯃꯩꯔꯥꯡꯒꯤ ꯍꯛꯆꯥꯡ ꯑꯗꯨꯕꯨ ꯄꯥꯏꯗꯨꯅ ꯌꯦꯡꯉꯤ ꯑꯃꯗꯤ ꯃꯍꯥꯛꯅ ꯈꯪꯂꯤ ꯃꯗꯨꯗꯤ ꯃꯍꯥꯛ ꯑꯁꯤ ꯁꯤꯔꯦ ꯍꯥꯏꯕꯗꯨ꯫ ꯗꯣꯛꯇꯔ ꯑꯗꯨꯅ ꯁꯥꯃꯩꯔꯥꯡꯒꯤ ꯃꯃꯥ ꯑꯃꯗꯤ ꯃꯈꯣꯏꯗ ꯃꯨꯟꯅ ꯌꯦꯡꯂꯒ ꯇꯞꯅ ꯍꯥꯏꯔꯛꯂꯝꯃꯤ, "ꯌꯥꯗ꯭ꯔꯦ, ꯑꯩꯈꯣꯏꯅ ꯃꯥꯕꯨ ꯀꯟꯕ ꯉꯝꯈꯤꯗ꯭ꯔꯦ꯫" ꯗꯣꯛꯇꯔꯒꯤ ꯋꯥꯍꯩ ꯑꯗꯨ ꯇꯥꯕꯗ ꯁꯥꯃꯩꯔꯥꯡꯒꯤ ꯃꯃꯥ ꯑꯃꯗꯤ ꯃꯆꯥꯅꯨꯄꯤ ꯄꯦꯅꯨ ꯑꯉꯥꯎꯕꯤꯒꯤ ꯃꯇꯧꯒꯨꯝꯅ ꯊꯋꯥꯏ ꯌꯥꯎꯗ꯭ꯔꯕ ꯄ꯭ꯔꯙꯥꯟ ꯁꯥꯃꯩꯔꯥꯡꯒꯤ ꯍꯛꯆꯥꯡ ꯑꯗꯨꯕꯨ ꯀꯣꯟꯈꯠꯂꯗꯨꯅ, "ꯃꯤꯠ ꯄꯥꯡꯊꯣꯛꯑꯣ, ꯃꯤꯠ ꯄꯥꯡꯊꯣꯛꯑꯣ" ꯍꯥꯏꯅ ꯍꯥꯏꯅ ꯀꯧ ꯀꯧꯗꯨꯅ ꯍꯤꯛ ꯍꯤꯛ ꯂꯥꯎꯅ ꯀꯞꯊꯣꯔꯛꯂꯝꯃꯤ꯫ ꯈꯨꯜꯒꯤ ꯃꯤꯑꯣꯏꯁꯤꯡ ꯑꯗꯨꯁꯨ ꯌꯥꯝꯅ ꯅꯨꯡꯉꯥꯏꯖꯔꯝꯗꯦ꯫ ꯃꯈꯣꯏꯁꯨ ꯊꯃꯣꯏ ꯀꯥꯏꯅ ꯀꯞꯆꯔꯤ꯫ ꯉꯁꯤꯇ ꯋꯥꯈꯜ ꯇꯥꯔꯛꯄꯒꯤ ꯍꯔꯥꯎꯖꯕ ꯃꯤꯀꯨꯞ ꯑꯗꯨꯒꯤ ꯃꯔꯨꯝꯗ ꯈꯪꯉꯝꯗ꯭ꯔꯕ ꯑꯋꯥꯕ ꯑꯃ ꯂꯣꯠꯇꯨꯅ ꯂꯩꯔꯝꯒꯅꯤ ꯍꯥꯏꯕꯗꯤ ꯀꯩꯗꯧꯅꯨꯡꯗ ꯈꯜꯂꯨꯕ ꯇꯧꯔꯨꯗꯕꯅꯤ꯫ ꯃꯈꯣꯏꯅꯁꯨ ꯈꯜꯂꯝꯃꯤ, ꯊꯧꯗꯣꯛ ꯑꯁꯤ ꯀꯅꯥꯒꯨꯝꯕ ꯃꯤꯑꯣꯏ ꯑꯃꯅ ꯑꯇꯝꯅꯅ ꯌꯥꯝꯅ ꯍꯩꯁꯤꯡꯅ ꯂꯣꯠꯅ ꯆꯠꯊꯕ ꯊꯕꯛ ꯑꯃꯅꯤ ꯍꯥꯏꯕꯗꯨ꯫ ꯉꯥꯏꯍꯥꯛꯀꯤ ꯃꯇꯨꯡ ꯍꯣꯁꯄꯤꯇꯥꯜ ꯑꯗꯨꯗ ꯄꯨꯂꯤꯁ ꯂꯥꯛꯈꯤ꯫ ꯃꯈꯣꯏꯅ ꯀ꯭ꯔꯥꯏꯝ ꯁꯤꯟ ꯑꯗꯨ ꯅꯤꯡꯊꯤꯅ ꯌꯦꯡꯁꯤꯟꯈꯤ꯫ ꯁꯃꯩꯔꯥꯡꯒꯤ ꯊꯋꯥꯏ ꯌꯥꯎꯗ꯭ꯔꯕ ꯍꯛꯆꯥꯡ ꯑꯗꯨꯁꯨ ꯄꯣꯁ ꯃꯣꯔꯇꯦꯝ ꯇꯧꯈꯤꯔꯝꯃꯤ ꯑꯃꯗꯤ ꯃꯈꯣꯏꯅ ꯈꯪꯕ ꯉꯝꯈꯤ ꯃꯗꯨꯗꯤ ꯃꯍꯥꯛꯄꯨ ꯃꯈꯧꯔꯤ ꯃꯦꯠꯈꯥꯏꯔꯒ ꯍꯥꯠꯈꯤꯕꯅꯤ ꯍꯥꯏꯕꯗꯨ꯫ ꯑꯗꯨꯕꯨ ꯍꯥꯏꯔꯤꯕ ꯃꯇꯝ ꯑꯁꯤꯗ ꯐꯤꯡꯒꯔ ꯄ꯭ꯔꯤꯟꯠꯅꯆꯤꯡꯕ ꯇꯣꯉꯥꯟ ꯇꯣꯉꯥꯟꯕ ꯃꯈꯜꯒꯤ ꯇꯦꯛꯅꯣꯂꯣꯖꯤꯅꯆꯤꯡꯕ ꯌꯥꯝꯅ ꯆꯥꯎꯈꯠꯇ꯭ꯔꯤꯕꯅ ꯃꯔꯝ ꯑꯣꯏꯔꯒ ꯄꯨꯂꯤꯁꯅ ꯃꯤꯍꯥꯠꯄꯁꯤꯡ ꯑꯗꯨꯕꯨ ꯊꯤꯗꯣꯛꯅꯕ ꯍꯣꯠꯅꯕ ꯃꯇꯝꯗ ꯌꯥꯝꯅ ꯑꯋꯥꯕ ꯍꯥꯏꯕꯗꯨ ꯑꯣꯏꯔꯝꯃꯤ꯫ MLA ꯅꯣꯗꯤꯌꯥꯆꯟ ꯑꯃꯗꯤ ꯁꯦꯂꯣꯡꯕꯗꯤ ꯁꯃꯩꯔꯥꯡꯕꯨ ꯍꯥꯠꯇꯨꯅ ꯃꯈꯣꯏꯒꯤ ꯊꯕꯛ ꯑꯗꯨ ꯃꯥꯏ ꯄꯥꯛꯅ ꯄꯥꯡꯊꯣꯛꯈꯤꯕꯅ ꯃꯔꯝ ꯑꯣꯏꯔꯒ ꯀꯅꯥꯅꯁꯨ ꯈꯪꯕ ꯉꯝꯂꯔꯣꯏ, ꯁꯥꯈꯤ ꯁꯥꯕꯣꯟ ꯑꯃꯠꯇ ꯂꯩꯇ꯭ꯔꯦ ꯍꯥꯏꯗꯨꯅ ꯈꯟ ꯌꯥꯝꯅ ꯍꯔꯥꯎꯕ ꯍꯥꯏꯕꯗꯨ ꯑꯣꯏꯈ꯭ꯔꯦ꯫ ꯅꯥꯀꯜ ꯑꯃꯔꯣꯝꯗꯅ ꯄ꯭ꯔꯙꯥꯟ ꯁꯃꯩꯔꯥꯡꯒꯤ ꯃꯤꯁꯤ ꯑꯁꯤꯒꯤ ꯃꯇꯥꯡꯗ ꯃꯤꯌꯥꯝꯒꯤ ꯑꯆꯧꯕ ꯏꯍꯧ ꯑꯃꯁꯨ ꯂꯥꯛꯈꯤ꯫ ꯃꯤꯍꯥꯠꯄ ꯄꯨꯊꯣꯛꯇ꯭ꯔꯤ ꯐꯥꯎꯕꯗꯤ ꯑꯁꯤꯕ ꯍꯛꯆꯥꯡ ꯂꯧꯔꯣꯏ ꯍꯥꯏꯗꯨꯅ ꯈꯨꯜꯒꯤ ꯃꯤꯌꯥꯝ ꯑꯗꯨꯅ ꯑꯀꯟꯕ ꯈꯣꯡꯖꯪ ꯀꯌꯥ ꯑꯃꯁꯨ ꯆꯪꯁꯤꯜꯂꯛꯂꯝꯃꯤ꯫ ꯍꯣꯁꯄꯤꯇꯥꯜ ꯑꯃꯗ ꯃꯤ ꯑꯃꯕꯨ ꯍꯥꯠꯂꯒ ꯊꯝꯂꯝꯕ ꯃꯇꯝꯗ ꯃꯐꯝ ꯑꯗꯨꯗ ꯗ꯭ꯌꯨꯇꯤ ꯇꯧꯗꯨꯅ ꯂꯩꯔꯤꯕ ꯗꯣꯛꯇꯔ, ꯅꯔꯁ ꯑꯃꯗꯤ ꯁ꯭ꯇꯥꯐꯁꯤꯡꯅ ꯈꯪꯍꯧꯗꯕ ꯍꯥꯏꯕꯁꯤ ꯌꯥꯝꯅ ꯂꯥꯏꯕꯛ ꯊꯤꯕꯅꯤ ꯍꯥꯏꯗꯨꯅ ꯑꯀꯟꯕ ꯈꯣꯜꯂꯥꯎ ꯀꯌꯥ ꯑꯃꯁꯨ ꯂꯥꯎꯈꯤꯔꯝꯃꯤ꯫ ꯃꯤꯌꯥꯝ ꯑꯗꯨꯅ ꯑꯃꯨꯛꯁꯨ ꯍꯥꯏꯔꯝꯃꯤ, ꯁꯃꯩꯔꯥꯡ ꯑꯃꯗꯤ ꯃꯍꯥꯛꯀꯤ ꯅꯨꯄꯤ ꯂꯥꯟꯁꯤꯟ ꯒꯥꯡꯂꯨꯒꯤ ꯃꯤꯍꯥꯠ ꯑꯁꯤ ꯈꯨꯜ ꯑꯁꯤꯗ ꯄꯥꯏꯈꯠꯀꯅꯤ ꯍꯥꯏꯗꯨꯅ ꯇꯧꯔꯤꯕ ꯃꯩ ꯐꯪꯅꯕꯒꯤ ꯄ꯭ꯔꯣꯖꯦꯛ ꯑꯁꯤꯒ ꯁꯣꯏꯗꯅ ꯃꯔꯤ ꯂꯩꯅꯔꯝꯒꯅꯤ꯫ ꯃꯍꯥꯛꯅ ꯄ꯭ꯔꯣꯖꯦꯛ ꯑꯁꯤꯒꯤ ꯃꯥꯌꯣꯛꯇ ꯂꯩꯕꯒꯤ ꯃꯍꯥꯛꯄꯨ ꯂꯧꯇꯨꯅꯔꯒ ꯍꯥꯠꯄꯅꯤ꯫ ꯃꯔꯝ ꯑꯁꯤꯅꯅꯤ ꯃꯤꯍꯥꯠ ꯑꯅꯤ ꯑꯁꯤꯒꯤ ꯆꯞ ꯆꯥꯕ ꯂꯪꯂꯥ ꯂꯪꯖꯤꯟ ꯑꯊꯨꯕꯗ ꯄꯨꯊꯣꯛꯀꯗꯕꯅꯤ ꯍꯥꯏꯗꯅ ꯃꯤꯌꯥꯝ ꯑꯗꯨꯒꯤ ꯑꯀꯟꯕ ꯏꯍꯧꯔꯛꯂꯝꯃꯤ꯫ ꯃꯈꯣꯏ ꯑꯅꯤꯅ ꯑꯩꯈꯣꯏꯕꯨ ꯊꯥꯗꯣꯛꯇꯨꯅ ꯆꯠꯈ꯭ꯔꯕꯁꯨ, ꯃꯈꯣꯏꯒꯤ ꯊꯋꯥꯏꯅ ꯄꯥꯝꯖꯔꯝꯕ ꯊꯕꯛ ꯑꯗꯨꯗꯤ ꯑꯩꯈꯣꯏꯅ ꯁꯣꯏꯗꯅ ꯃꯪꯐꯥꯎꯅꯍꯟꯒꯅꯤ꯫ ꯑꯗꯨꯅ ꯈꯨꯜ ꯑꯁꯤꯗ ꯃꯈꯥ ꯇꯥꯅ ꯍꯥꯏꯔꯤꯕ ꯄ꯭ꯔꯣꯖꯦꯛ ꯑꯁꯤꯁꯨ ꯄꯥꯏꯈꯠꯄ ꯌꯥꯔꯣꯏ꯫ ꯑꯩꯈꯣꯏ ꯃꯩ ꯐꯪꯗꯕꯒꯤꯗꯤ ꯑꯩꯈꯣꯏꯒꯤ ꯂꯧꯕꯨꯛ ꯂꯧꯐꯝ ꯀꯟꯕꯅ ꯍꯦꯟꯅ ꯃꯔꯨ ꯑꯣꯏ꯫ ꯀꯔꯤꯒꯨꯝꯕ ꯅꯝꯗꯨꯅ ꯄꯥꯏꯈꯠꯂꯛꯄ ꯇꯥꯔꯕꯗꯤ, ꯃꯗꯨꯗ ꯊꯣꯛꯂꯛꯄ ꯑꯐ ꯐꯠꯇ ꯄꯨꯝꯕꯒꯤ ꯗꯥꯏꯇ ꯂꯩꯉꯥꯛꯅ ꯄꯨꯒꯗꯕꯅꯤ ꯍꯥꯏꯗꯨꯅ ꯈꯨꯜ ꯑꯗꯨꯒꯤ ꯃꯤꯌꯥꯝꯒꯤ ꯑꯀꯟꯕ ꯈꯣꯜꯂꯥꯎ ꯑꯃꯒ ꯂꯣꯏꯅꯅ ꯈꯣꯡꯖꯪ ꯆꯪꯁꯤꯜꯂꯛꯄꯗꯒꯤ ꯁꯔꯀꯥꯔꯁꯨ ꯃꯀꯣꯛ ꯌꯥꯝꯅ ꯁꯥꯕ ꯍꯥꯏꯕꯗꯨ ꯑꯣꯏꯔꯝꯃꯤ꯫ ꯃꯁꯤꯒꯤ ꯃꯇꯨꯡ ꯁꯔꯀꯥꯔ ꯑꯃꯗꯤ ꯈꯣꯡꯖꯪꯂꯣꯏ ꯑꯅꯤꯒꯤ ꯃꯔꯛꯇ ꯐꯝꯃꯤꯟꯅꯗꯨꯅ ꯋꯥꯔꯤ ꯁꯥꯟꯅꯔꯝꯃꯤ꯫ ꯃꯁꯤꯗ ꯁꯔꯀꯥꯔꯒꯤ ꯃꯥꯏꯀꯩꯗꯒꯤ ꯃꯈꯣꯏꯗ ꯊꯧꯗꯣꯛ ꯑꯁꯤ ꯇꯁꯦꯡꯅ ꯌꯥꯝꯅ ꯂꯥꯏꯕꯛ ꯊꯤꯕ ꯍꯥꯏꯕꯗꯨꯅꯤ꯫ ꯑꯩꯈꯣꯏꯁꯨ ꯃꯤꯌꯥꯝꯒꯤ ꯊꯃꯣꯏꯗ ꯐꯥꯎꯔꯤꯕ ꯏꯍꯨꯜ ꯑꯗꯨ ꯆꯞ ꯆꯥꯅ ꯈꯪꯖꯩ꯫ ꯅꯨꯡꯉꯥꯏꯇꯦ꯫ ꯃꯤꯁꯤ ꯑꯅꯤ ꯑꯁꯤꯒꯤ ꯃꯇꯥꯡꯗ ꯖꯨꯗꯤꯁꯤꯌꯦꯜ ꯏꯟꯀ꯭ꯋꯥꯔꯤ ꯇꯧꯒꯅꯤ꯫ SIT ꯑꯃ ꯁꯦꯝꯂꯒ ꯑꯊꯨꯕꯗ ꯊꯤꯖꯤꯜꯍꯟꯒꯅꯤ꯫ ꯑꯋꯥꯕ ꯇꯥꯍꯧꯔꯕ ꯊꯧꯗꯣꯛ ꯊꯣꯛꯂꯤꯕ ꯏꯃꯨꯡ ꯑꯁꯤꯗ ꯑꯦꯛꯁ ꯒ꯭ꯔꯦꯁꯤꯌꯥ ꯑꯣꯏꯅ ꯂꯨꯄꯥ ꯂꯥꯈ 10 ꯑꯃꯁꯨ ꯄꯤꯔꯒꯦ꯫ ꯑꯗꯨꯒ ꯃꯈꯣꯏꯅ ꯊꯅꯝꯂꯤꯕ ꯃꯆꯥꯅꯨꯄꯤꯒꯤ ꯃꯍꯩ ꯃꯁꯤꯡ ꯇꯝꯕꯒꯤ ꯗꯥꯏꯇꯗꯨꯁꯨ ꯁꯔꯀꯥꯔꯒꯤ ꯑꯣꯏꯖꯔꯒꯦ ꯑꯃꯗꯤ ꯑꯊꯨꯕ ꯃꯇꯝꯗ ꯂꯪꯂꯥ ꯂꯪꯖꯤꯟ ꯄꯨꯊꯣꯛꯇꯨꯅ ꯃꯤꯍꯥꯠꯄꯁꯤꯡ ꯑꯗꯨꯁꯨ ꯂꯣꯒꯤ ꯃꯇꯨꯡ ꯏꯟꯅ ꯐꯪꯐꯝ ꯊꯣꯛꯄ ꯆꯩꯔꯥꯛ ꯑꯗꯨ ꯁꯣꯏꯗꯅ ꯐꯪꯍꯟꯒꯅꯤ꯫ ꯑꯗꯨꯒ ꯋꯥꯐꯝ ꯑꯃꯅ, ꯈꯨꯜ ꯑꯁꯤꯗ ꯄꯥꯏꯈꯠꯀꯅꯤ ꯍꯥꯏꯗꯨꯅ ꯇꯧꯔꯝꯕ ꯄ꯭ꯔꯣꯖꯦꯛ ꯑꯗꯨꯁꯨ ꯃꯐꯝ ꯑꯗꯨꯗ ꯄꯥꯏꯈꯠꯂꯔꯣꯏ꯫ ꯑꯗꯨꯕꯨ ꯃꯩ ꯐꯪꯗꯕꯗꯤ ꯌꯥꯗꯕꯅꯤꯅ ꯑꯇꯣꯞꯄ ꯃꯤꯌꯥꯝꯅ ꯌꯥꯒꯗꯧꯕ ꯃꯐꯝ ꯑꯃ ꯌꯦꯡꯂꯒ ꯄꯥꯏꯈꯠꯂꯒꯅꯤ ꯍꯥꯏꯗꯨꯅ ꯁꯔꯀꯥꯔꯒꯤ ꯃꯥꯏꯀꯩꯗꯒꯤꯁꯨ ꯃꯈꯣꯏꯗ ꯍꯥꯏꯔꯛꯂꯝꯃꯤ꯫ ꯁꯔꯀꯥꯔꯅ ꯊꯝꯂꯛꯂꯤꯕ ꯋꯥꯐꯝꯁꯤꯡ ꯑꯗꯨ ꯇꯥꯔꯕꯒꯤ ꯃꯇꯨꯡꯗ ꯁꯥꯃꯩꯔꯥꯡꯒꯤ ꯃꯃꯥꯅ ꯃꯈꯥ ꯇꯥꯅ ꯍꯥꯏꯔꯛꯂꯝꯃꯤ, "ꯇꯥꯛꯄꯤꯔꯤꯕ ꯋꯥꯐꯝ ꯈꯨꯗꯤꯡꯃꯛ ꯂꯣꯏꯅꯃꯛ ꯐꯖꯩ, ꯑꯗꯨꯕꯨ ꯑꯩꯈꯣꯏ ꯄꯩꯁꯥ ꯄꯥꯝꯗꯦ꯫ ꯁꯦꯜꯅ ꯏꯆꯥ ꯏꯃꯧꯒꯤ ꯃꯍꯨꯠ ꯁꯤꯟꯕ ꯈꯛ ꯌꯥꯔꯣꯏ꯫ ꯃꯤꯍꯥꯠꯄꯁꯤꯡ ꯑꯗꯨ ꯃꯤꯌꯥꯝ ꯃꯥꯡꯗ ꯐꯣꯡꯅ ꯄꯨꯊꯣꯛꯂꯒ ꯐꯥꯁꯤ ꯇꯧꯗꯨꯅ ꯍꯥꯠꯄꯤꯌꯨ꯫ ꯃꯗꯨꯗꯇ ꯑꯩꯈꯣꯏꯒꯤ ꯑꯄꯦꯟꯕ ꯍꯥꯏꯕꯗꯨ ꯑꯣꯏꯔꯒꯦ" ꯍꯥꯏꯅ ꯁꯔꯀꯥꯔꯒꯤ ꯃꯥꯏꯀꯩꯗꯁꯨ ꯍꯟꯅ ꯍꯟꯅ ꯍꯥꯏꯔꯝꯃꯤ꯫ ꯋꯥꯔꯤ ꯁꯥꯟꯅꯕꯗꯨꯗ ꯁꯦꯂꯣꯡꯕꯁꯨ ꯌꯥꯎꯔꯤꯕꯅꯤ꯫ ꯃꯍꯥꯛꯁꯨ ꯑꯐ ꯁꯥꯗꯨꯅ ꯃꯃꯥꯒꯤ ꯋꯥꯍꯩ ꯑꯗꯨꯗ ꯃꯇꯦꯡ ꯄꯥꯡꯁꯤꯜꯂꯝꯃꯤ꯫ ꯑꯗꯨꯕꯨ ꯁꯔꯀꯥꯔꯅ ꯄꯤꯒꯅꯤ ꯍꯥꯏꯔꯤꯕ ꯂꯨꯄꯥ ꯂꯥꯈ 10ꯒꯤ ꯑꯦꯛꯁꯒ꯭ꯔꯦꯁꯤꯌꯥꯒꯤ ꯌꯥꯝꯂꯕ ꯁꯦꯟꯐꯝꯁꯤꯡ ꯑꯗꯨ ꯃꯥꯒꯤ ꯃꯈꯨꯠꯇ ꯇꯥꯒꯅꯤ ꯍꯥꯏꯕꯁꯤ ꯃꯍꯥꯛꯅ ꯈꯪꯂꯝꯃꯤ꯫ ꯃꯔꯝꯗꯤ ꯄꯦꯅꯨꯒꯤ ꯃꯃꯥ ꯃꯄꯥꯁꯨ ꯍꯧꯖꯤꯛ ꯂꯩꯇ꯭ꯔꯤ꯫ ꯃꯥꯒꯤ ꯃꯃꯥꯁꯨ ꯑꯍꯜ ꯑꯣꯏꯔꯤ꯫ ꯑꯗꯨꯅ ꯃꯈꯨꯔꯥ ꯑꯃ ꯑꯣꯏꯅ ꯍꯥꯏꯔꯤꯕ ꯁꯦꯟꯐꯝꯁꯤꯡ ꯑꯗꯨ ꯃꯥꯒꯤ ꯃꯈꯨꯠꯇ ꯁꯣꯏꯗꯅ ꯇꯥꯔꯒꯅꯤ ꯍꯥꯏꯕꯗꯨ ꯈꯪꯕꯗꯒꯤ ꯃꯃꯥꯒꯤ ꯃꯕꯨꯛꯅꯤꯡ ꯐꯥꯊꯁꯟꯅꯗꯨꯅ ꯁꯔꯀꯥꯔꯅ ꯍꯥꯏꯔꯛꯂꯤꯕ ꯋꯥꯐꯝꯁꯤꯡ ꯑꯗꯨꯗ ꯍꯦꯟꯅ ꯑꯐꯕ ꯍꯥꯏꯕꯗꯨ ꯑꯣꯏꯔꯒꯅꯤ ꯍꯥꯏꯗꯨꯅ ꯃꯃꯥꯕꯨ ꯊꯦꯝꯖꯤꯜꯂꯝꯃꯤ꯫ ꯑꯁꯨꯝꯅ JACꯒꯤ ꯀꯥꯡꯕꯨꯅ ꯁꯔꯀꯥꯔꯒ ꯋꯥꯔꯤ ꯈꯔ ꯁꯥꯟꯅꯔꯕ ꯃꯇꯨꯡ ꯃꯤꯍꯥꯠꯄꯁꯤꯡ ꯑꯗꯨꯁꯨ ꯁꯔꯀꯥꯔꯒꯤ ꯃꯥꯏꯀꯩꯗꯒꯤ ꯑꯊꯨꯕꯗ ꯄꯨꯊꯣꯛꯀꯅꯤ ꯍꯥꯏꯗꯨꯅ ꯊꯥꯖꯕ ꯄꯤꯔꯛꯄꯁꯤꯗ ꯌꯥꯅꯕ ꯑꯃ ꯄꯨꯔꯛꯄꯗꯒꯤ ꯁꯃꯩꯔꯥꯡꯒꯤ ꯊꯋꯥꯏ ꯌꯥꯎꯗ꯭ꯔꯕ ꯍꯛꯆꯥꯡ ꯑꯗꯨ ꯑꯔꯣꯏꯕ ꯃꯊꯧ ꯃꯉꯝ ꯑꯗꯨ ꯄꯥꯡꯊꯣꯛꯈꯤꯔꯝꯃꯤ꯫ ꯈꯨꯜꯒꯤ ꯃꯤꯌꯥꯝ ꯑꯗꯨꯁꯨ ꯄ꯭ꯔꯣꯖꯦꯛ ꯑꯗꯨ ꯃꯐꯝ ꯍꯣꯡꯂꯒꯅꯤ ꯍꯥꯏꯗꯨꯅ ꯁꯔꯀꯥꯔꯒꯤ ꯃꯥꯏꯀꯩꯗꯒꯤ ꯐꯣꯡꯗꯣꯔꯛꯄꯁꯤꯗ ꯌꯥꯝꯅ ꯅꯨꯡꯉꯥꯏꯕ ꯍꯥꯏꯕꯗꯨ ꯑꯣꯏꯔꯝꯃꯤ꯫ ꯂꯦꯞꯇꯅ ꯆꯠꯂꯤꯕ ꯃꯇꯝꯒꯤ ꯈꯣꯡꯂꯩꯅ ꯑꯁꯨꯝ ꯑꯁꯨꯝ ꯆꯠꯈꯤꯕꯅ ꯁꯃꯩꯔꯥꯡ ꯑꯃꯗꯤ ꯂꯥꯟꯆꯤꯟ ꯒꯥꯡꯂꯨ ꯃꯈꯣꯏ ꯑꯅꯤꯅ ꯂꯩꯈꯤꯗꯕꯗꯨ ꯆꯍꯤ 1ꯒ ꯊꯥ 6-7 ꯍꯥꯏꯔꯛꯂꯤ꯫ ꯑꯗꯨꯕꯨ ꯃꯤꯍꯥꯠꯄꯁꯤꯡ ꯑꯗꯨꯗꯤ ꯍꯧꯖꯤꯛ ꯐꯥꯎꯕ ꯄꯨꯊꯣꯛꯄ ꯉꯝꯗꯅ ꯂꯩꯔꯤ꯫ ꯏꯍꯧ ꯍꯧꯔꯝꯕ ꯃꯤꯌꯥꯝꯁꯤꯡ ꯑꯗꯨꯁꯨ ꯃꯁꯥ ꯃꯁꯥꯒꯤ ꯍꯤꯡꯅꯕꯒꯤ ꯂꯥꯟꯐꯝꯗ ꯃꯥꯏ ꯑꯣꯟꯁꯤꯟꯅꯈꯤꯕꯅ ꯃꯔꯝ ꯑꯣꯏꯔꯒ ꯑꯗꯣꯝꯗ ꯑꯣꯏꯅ ꯊꯣꯏꯅ ꯄꯨꯛꯅꯤꯡ ꯆꯪꯁꯤꯟꯅꯔꯨꯗ꯭ꯔꯤ꯫ ꯃꯈꯣꯏꯁꯨ ꯇꯞꯅ ꯇꯞꯅ ꯑꯀꯥꯎꯕꯒꯤ ꯏꯔꯣꯜꯅꯨꯡꯗ ꯑꯁꯨꯝ ꯑꯁꯨꯝ ꯂꯨꯞꯊꯈꯤꯔꯝꯃꯤ꯫ ꯃꯆꯥꯅꯨꯄꯥ ꯑꯃꯗꯤ ꯃꯃꯧ ꯅꯨꯄꯤ ꯃꯈꯣꯏ ꯑꯅꯤꯒꯤ ꯑꯆꯨꯝꯕ ꯋꯥꯌꯦꯜ ꯑꯃ ꯇꯥꯖꯅꯤꯡꯕꯅ ꯈꯧꯔꯥꯡꯅ ꯉꯥꯏꯖꯔꯝꯕ ꯄꯦꯅꯨꯒꯤ ꯃꯕꯣꯛ ꯑꯁꯣꯟꯕꯤ ꯑꯗꯨꯁꯨ ꯋꯥꯈꯜ ꯅꯨꯡꯉꯥꯏꯇꯕꯗꯒꯤ ꯃꯁꯥ ꯑꯗꯨ ꯁꯣꯛꯆꯤꯟꯕ ꯍꯦꯟꯖꯤꯟꯗꯅ ꯃꯤꯍꯥꯠꯄꯁꯤꯡ ꯑꯗꯨ ꯃꯁꯛ ꯈꯪꯕ ꯉꯝꯈꯤꯗꯅ ꯑꯗꯨꯃꯛ ꯇꯥꯏꯕꯪꯄꯥꯟ ꯊꯥꯗꯣꯛꯈꯤꯔꯝꯃꯤ꯫ ꯃꯃꯥ ꯃꯄꯥ ꯑꯃꯗꯤ ꯃꯕꯣꯛ ꯂꯩꯇ꯭ꯔꯕꯗ ꯄꯦꯅꯨ ꯑꯗꯨ ꯁꯦꯜꯍꯣꯡꯕ, ꯑꯄꯟꯕꯤ ꯑꯃꯗꯤ ꯃꯈꯣꯏꯒꯤ ꯃꯆꯥꯅꯤꯄꯥ ꯇꯦꯟꯖꯤꯡꯅ ꯇꯥꯊꯤ ꯇꯥꯑꯣꯏꯅ ꯇꯧꯕꯤꯕ, ꯑꯣꯠꯄꯤ ꯅꯩꯕꯤꯕ ꯍꯧꯔꯛꯈꯤꯔꯝꯃꯤ꯫